ꯆꯍꯤ 2 ꯍꯦꯜꯂꯕ ꯏꯔꯥꯡꯁꯤꯗ ꯑꯩꯈꯣꯏ ꯆꯍꯤ 50-60 ꯃꯃꯥꯡꯒꯤ ꯄꯨꯋꯥꯔꯤ ꯅꯩꯅꯕꯗꯣ ꯐꯩ, ꯅꯩꯅꯧꯑꯣꯕ꯫ ꯑꯍꯥꯟꯕ ꯏꯃꯤꯗꯤꯌꯦꯠ ꯁ꯭ꯇꯦꯞꯇꯤ ꯀꯔꯤꯅꯣ? ꯂꯥꯟꯁꯤ ꯂꯦꯞꯍꯟꯕ, ꯃꯤꯑꯣꯏꯕꯒꯤ ꯄꯨꯟꯁꯤ ꯂꯟ ꯊꯨꯝꯁꯤꯅꯦꯕ ꯑꯩꯈꯣꯏꯅ ꯑꯍꯥꯟꯕꯗ ꯀꯟꯗꯣꯏꯁꯦ꯫ ꯏꯔꯥꯡꯁꯤ ꯂꯣꯏꯁꯤꯟꯕꯁꯤꯅꯦꯕ ꯏꯃꯤꯗꯤꯌꯦꯠ ꯁ꯭ꯇꯦꯞ, ꯑꯩꯈꯣꯏꯒꯤ ꯁꯔꯀꯥꯔꯁꯤꯒꯤ ꯑꯣꯊꯣꯔꯤꯇꯤꯒꯤ ꯑꯍꯥꯟꯕ ꯃꯊꯧꯗꯤ꯫ ꯀꯣꯟꯅ ꯀꯔꯤꯅꯣ ꯀꯔꯤꯅꯣ ꯊꯤꯔꯛꯄ ꯂꯣꯏꯅ ꯌꯥꯏꯑꯕ, ꯂꯣꯏꯅ ꯁꯦꯝꯗꯣꯔꯛꯄ ꯌꯥꯏꯑꯕ꯫ ꯑꯗꯨ ꯅꯩꯅꯔꯒꯁꯨ ꯃꯤ ꯍꯥꯠꯇꯣꯛꯍꯜꯂ ꯊꯝꯕ ꯌꯥꯔꯣꯏꯕ꯫ ꯑꯗꯨꯅ ꯈꯨꯗꯣꯡꯊꯤꯕ ꯅꯪꯉꯕ, ꯑꯋꯥꯕ ꯇꯥꯔꯕ ꯃꯤ ꯑꯃꯒꯤ ꯃꯅꯥꯛꯇ ꯆꯪꯉꯒ ꯑꯩꯅ ꯃꯉꯣꯟꯗ ꯔꯥꯃꯥꯌꯟ, ꯃꯍꯥꯚꯥꯔꯠ ꯋꯥꯔꯤ ꯇꯧꯔ ꯂꯩꯕ ꯌꯥꯔꯣꯏꯕ꯫ ꯀꯗꯥꯏꯗꯩꯅꯣ ꯀꯔꯤꯅꯣ ꯇꯧꯕ ꯌꯥꯔꯣꯏꯕ꯫ ꯈꯨꯗꯛꯇ ꯍꯣꯁꯄꯤꯇꯥꯜꯗ ꯄꯨꯕꯤꯔꯒ ꯃꯥ ꯊꯋꯥꯏꯗꯨ ꯀꯟꯅꯅꯕ ꯍꯥꯟꯅ ꯑꯩꯈꯣꯏꯅ ꯐꯥꯔꯁ ꯑꯦꯗ ꯄꯤꯒꯗꯕꯅꯦ꯫ ꯃꯇꯦꯡ ꯍꯥꯟꯅ ꯄꯥꯡꯉꯀꯥꯟꯗ, "ꯑꯦ, ꯅꯍꯥꯛ ꯀꯗꯥꯏꯗꯒꯤꯅꯣ, ꯀꯃꯥꯏꯅ ꯇꯧꯕꯅꯣ?" ꯑꯗꯨꯗꯤ ꯑꯩꯈꯣꯏ ꯀꯣꯟꯅ ꯍꯪꯕ ꯌꯥꯏꯑꯕ꯫ ꯑꯗꯨꯅꯅꯦꯕ ꯑꯩꯈꯣꯏꯅ ꯁꯨꯃꯥꯏꯅ ꯀꯦꯖꯨꯋꯦꯂꯤꯇꯤ, ꯏꯃꯥꯔꯖꯦꯟꯁꯤ ꯀꯥꯏꯅ ꯋꯥꯔꯗ ꯋꯥꯔꯗ ꯈꯥꯏꯗꯣꯛꯇꯅ ꯇꯣꯉꯥꯟ ꯇꯣꯉꯥꯟ ꯂꯩꯔꯤ ꯃꯌꯥꯝꯁꯦ꯫ ꯍꯣꯁꯄꯤꯇꯥꯜꯗ ꯑꯦꯛꯖꯥꯝꯄꯜ ꯄꯤꯖꯔꯀꯥꯟꯗ, ꯑꯗꯣ ꯑꯍꯥꯟꯕ ꯄꯨꯔꯛꯄ ꯃꯤꯗꯨ ꯏꯃꯥꯔꯖꯦꯟꯁꯤꯗ ꯄꯨꯁꯟꯗꯅ ꯈꯣꯠꯇꯅ ꯉꯥꯏꯍꯥꯛꯇꯪ ꯇꯧꯔꯒ ꯀꯣꯟꯅ ꯀꯩꯅꯣ ꯇꯧꯔꯤꯗꯣ ꯑꯗꯨꯃꯥꯏꯅ꯫ ꯑꯩꯈꯣꯏ ꯍꯥꯟꯅ ꯁꯤꯗꯩꯗ ꯍꯤꯁꯇ꯭ꯔꯤ ꯂꯧꯗꯅ ꯀꯩꯅꯣ ꯇꯧꯗꯅ ꯂꯩꯕ ꯌꯥꯔꯣꯏꯕ꯫ ꯑꯗꯨꯅ ꯑꯩꯅ ꯇꯦꯟꯁꯤꯟꯖꯕꯗ, ꯑꯍꯥꯟꯕ ꯃꯥꯡꯗ ꯇꯥꯔꯤꯕ ꯄ꯭ꯔꯣꯕ꯭ꯂꯦꯝ ꯃꯌꯥꯝꯁꯦ ꯁꯣꯂꯨꯁꯟ ꯄꯨꯔꯛꯅꯕ ꯍꯣꯠꯅꯕꯤꯌꯨ꯫ ꯏꯃꯤꯗꯤꯌꯦꯠ ꯁ꯭ꯇꯦꯞꯅ ꯀꯔꯤꯅꯣ, ꯈꯤꯇꯪ ꯅꯦꯛꯁ ꯁ꯭ꯇꯦꯞꯇ ꯇꯧꯕ ꯌꯥꯕꯅ ꯀꯔꯤꯅꯣ ꯍꯥꯏꯕꯁꯦ ꯑꯩꯈꯣꯏ ꯁꯤꯁꯇꯦꯃꯦꯇꯤꯀꯦꯂꯤ ꯁꯤꯀ꯭ꯋꯦꯟꯁ ꯅꯥꯏꯅ ꯑꯩꯈꯣꯏ ꯌꯥꯝ ꯚꯤꯖꯟ ꯂꯩꯕ ꯂꯤꯗꯔ ꯑꯃꯗꯧꯅ ꯑꯩꯈꯣꯏ ꯂꯩꯕꯥꯛꯀꯤ ꯂꯩꯔꯤꯕ ꯏꯂꯦꯛꯇꯦꯗ ꯔꯤꯄ꯭ꯔꯖꯦꯟꯇꯦꯇꯤꯞ ꯃꯌꯥꯝꯁꯦ, ꯏꯔꯦꯁꯄꯦꯛꯇꯤꯞ ꯑꯣꯐ the party, ꯄꯨꯝꯅꯃꯛ ꯊꯕꯛ ꯇꯧꯕꯤꯔꯒ ꯄ꯭ꯔꯖꯥ ꯃꯤꯌꯥꯝꯒꯤ ꯑꯋꯥꯕꯁꯤ ꯀꯣꯛꯍꯟꯕꯤꯌꯣ ꯍꯥꯏꯕꯁꯦ ꯑꯩ ꯁꯨꯃꯥꯏꯅ ꯊꯝꯖꯒꯦ꯫ Okay, thank you. ꯑꯩꯈꯣꯏ ꯁꯤꯗꯩꯗ ꯁꯨꯝ ꯉꯥꯡꯅꯔꯗꯤ, ꯍꯤꯁꯇ꯭ꯔꯤ ꯊꯤꯅꯔꯗꯤ ꯂꯣꯏꯅ ꯊꯣꯔꯛꯑꯅꯤ꯫ ꯑꯗꯨꯅ ꯀꯤꯕꯗꯒꯤ ꯐꯥꯛꯇꯣꯛꯍꯟꯅꯤꯡꯗꯕ ꯃꯥꯟꯕꯒꯤ ꯃꯑꯣꯡꯗ ꯍꯥꯏꯕꯁꯦ, ꯃꯁꯤꯁꯨ ꯂꯥꯏꯕꯛ ꯊꯤꯕꯅꯦ꯫ ꯑꯗꯨꯅ ꯀꯩꯗꯧꯉꯩꯗꯁꯨ ꯍꯤꯁꯇ꯭ꯔꯤ ꯂꯣꯠꯄ ꯌꯥꯔꯣꯏ, ꯈꯨꯝꯖꯤꯟꯕ ꯌꯥꯔꯣꯏ꯫ ꯑꯩꯈꯣꯏ ꯏꯁꯤꯡꯅ ꯏꯁꯤꯡ ꯑꯣꯏꯅ ꯂꯩꯒꯅꯤ, ꯊꯥꯎꯅ ꯊꯥꯎ ꯑꯣꯏꯅ ꯂꯩꯒꯅꯤ꯫ Black will remain as black, white will be white. ꯑꯗꯨꯅ ꯑꯩꯈꯣꯏ ꯁꯤ ꯀꯩꯗꯧꯉꯩꯗ ꯂꯣꯠꯁꯤꯟꯕ ꯌꯥꯔꯣꯏ꯫ ꯑꯗꯨꯒ ꯄ꯭ꯔꯖꯥꯁꯨ ꯑꯄꯪꯕ ꯅꯠꯇꯦ꯫ ꯃꯅꯤꯄꯨꯔ ꯄ꯭ꯔꯖꯥ ꯍꯥꯏꯂꯤ ꯑꯦꯗꯚꯥꯟꯁ ꯑꯣꯏꯕ, ꯑꯗꯨꯒꯨꯝꯕ ꯋꯥꯈꯜ ꯂꯧꯁꯤꯡ ꯃꯄꯨꯡ ꯐꯥꯔꯕ ꯃꯤ ꯉꯥꯛꯇꯅꯦ ꯂꯩꯔꯤ ꯃꯌꯥꯝꯁꯦ꯫ ꯑꯩꯈꯣꯏꯅ ꯍꯥꯏꯖꯜꯂꯁꯨ, ꯑꯦꯅꯤ ꯄꯥꯔꯇꯤ ꯑꯃꯅ ꯍꯥꯏꯖꯜꯂꯁꯨ ꯀꯩꯅꯣ ꯇꯧꯔꯣꯏ꯫ ꯃꯗꯨꯗ ꯆꯠꯀꯗꯕ ꯂꯩꯕꯥꯛ ꯅꯠꯇꯦ꯫ ꯂꯣꯏꯅ ꯈꯪꯅꯕ ꯉꯥꯛꯇꯅꯤ, ꯁꯥꯒꯤ ꯁꯥꯕꯣꯟ ꯂꯣꯏꯅ ꯂꯩꯕ ꯉꯥꯛꯇꯅꯤ꯫ ꯇꯧꯕꯇꯪꯕꯨ Immediate step in the sense, ꯑꯩꯈꯣꯏꯅ ꯍꯥꯏꯗꯤ ꯄ꯭ꯔꯥꯏꯌꯣꯔꯤꯇꯤ ꯋꯥꯏꯁꯇ, ꯄ꯭ꯔꯥꯏꯌꯣꯔꯤꯇꯤ ꯕꯦꯁꯤꯁꯇ ꯊꯕꯛ ꯈꯔ ꯇꯧꯔꯒꯗꯤ ꯐꯅꯤ ꯍꯥꯏꯕꯅꯦ꯫ ꯍꯧꯖꯤꯛ ꯅꯣꯡꯃꯩ ꯀꯥꯞꯄ ꯈꯔ ꯑꯩꯈꯣꯏ ꯅꯦꯝꯊꯔꯛꯑꯦ ꯍꯥꯏꯔꯒ ꯑꯩꯈꯣꯏ ꯂꯔꯅꯦꯠ ꯑꯣꯖꯥꯅ ꯑꯩꯈꯣꯏ ꯀꯩꯅꯣ ꯍꯥꯏꯕꯗꯣ ꯑꯗꯨꯝ ꯅꯦꯝꯊꯔꯛꯄꯒꯤ ꯃꯑꯣꯡꯗ ꯑꯩꯈꯣꯏ ꯑꯗꯨꯝ ꯎꯍꯟꯕ ꯌꯥꯔꯣꯏꯕ꯫ ꯑꯟꯇꯤꯜ ꯑꯦꯟ ꯑꯟꯂꯦꯁ ꯑꯩꯈꯣꯏꯅ ꯏꯁꯥꯒꯤ ꯏꯔꯝꯗꯝꯁꯤꯒꯤ ꯃꯅꯨꯡꯁꯤꯗ ꯆꯠꯄ ꯈꯣꯠꯄꯁꯦ without any fear in our mind and heart ꯀꯣ, ꯐꯤꯌꯔ ꯁꯥꯏꯀꯣꯁꯤꯁ ꯑꯃ ꯂꯩꯇꯅ ꯑꯩꯈꯣꯏꯅ ꯋꯤꯗꯥꯎꯠ ꯑꯦꯅꯤ ꯗꯤꯁꯇꯔꯕꯦꯟꯁꯦꯁ ꯑꯩꯈꯣꯏꯅ ꯆꯠꯄꯁꯤ ꯉꯝꯗ꯭ꯔꯤꯕ ꯃꯈꯩ ꯑꯩꯈꯣꯏ ꯁꯤꯗ ꯀꯩꯅꯣ ꯇꯧꯋꯦ ꯍꯥꯏꯕ ꯌꯥꯈꯤꯔꯣꯏꯕ꯫ ꯑꯦꯠꯂꯤꯁ ꯅꯦꯁꯅꯦꯜ ꯍꯥꯏꯋꯦꯁꯤꯐꯥꯎꯗꯤ ꯐ꯭ꯔꯤ ꯃꯨꯚꯃꯦꯟ ꯂꯩꯍꯜꯂꯣꯅ꯫ ꯑꯗꯨ ꯑꯣꯏꯇꯥꯔꯗꯤ ꯇꯨ ꯁꯝ ꯑꯦꯛꯁꯇꯦꯟꯠ ꯑꯩꯈꯣꯏ ꯈꯔ ꯈꯔꯗꯤ ꯍꯟꯖꯤꯜꯂꯛꯄ ꯍꯧꯔꯦꯍꯦ, ꯃꯃꯤ ꯇꯥꯔꯦ ꯀ ꯍꯥꯏꯕ ꯌꯥꯏꯑꯕ꯫ ꯑꯗꯨꯁꯨ ꯅꯠꯇ꯭ꯔꯤꯕ꯫ ꯑꯗꯨꯒꯨꯝꯕ ꯃꯌꯥꯝ ꯑꯃ ꯂꯩꯔꯦ꯫ ꯑꯗꯒꯤ ꯃꯊꯛꯇ ꯑꯃꯨꯛ ꯑꯩꯈꯣꯏꯅ ꯍꯧꯖꯤꯛꯀꯤ ꯀꯩꯅꯣ ꯇꯧꯔꯤꯕ ꯃꯌꯥꯝꯁꯦ, ꯀꯣꯡꯒ꯭ꯔꯦꯁ ꯄꯥꯔꯇꯤꯅ ꯃꯁꯤꯡ ꯌꯥꯝꯃꯦ ꯌꯥꯝꯗꯦ ꯍꯥꯏꯗꯅ ꯑꯩꯈꯣꯏ ꯂꯩꯊꯣꯛꯈꯤꯕꯁꯨ ꯂꯩꯇꯦ꯫ ꯁꯤꯟꯁ ꯗꯦ ꯋꯥꯟꯗꯒꯤ ꯍꯧꯅ ꯑꯩꯈꯣꯏ ꯏꯔꯩꯕꯥꯛ ꯏꯔꯝꯗꯝꯒꯤꯗꯃꯛꯇ ꯂꯦꯞꯆꯔꯛꯈꯤꯕꯅꯦ꯫ ꯑꯩꯈꯣꯏ ꯗꯦꯜꯂꯤ ꯆꯠꯇꯅ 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 ꯆꯠꯇꯅ, ꯒꯕꯔꯅꯔ ꯎꯅꯗꯅ ꯎꯅꯗꯅ ꯎꯅꯗꯅ, ꯒꯕꯔꯅꯔ ꯑꯅꯧꯕ ꯑꯃ ꯍꯦꯛ ꯊꯥꯔꯛꯈꯤꯕꯒ ꯃꯥꯁꯤ ꯑꯍꯥꯟꯕ ꯅꯨꯃꯤꯠꯇꯨ ꯁꯤꯗ ꯂꯩꯇꯕꯗꯒꯤ ꯑꯁꯣꯝꯗ ꯒꯨꯍꯥꯇꯤꯗꯔ ꯀꯥꯏꯗꯅꯣ ꯂꯩꯕꯗꯒꯤ ꯑꯗꯨꯁꯨ ꯑꯃꯨꯛ ꯑꯁꯣꯝꯗ ꯆꯠꯂ ꯎꯅꯔꯨꯕꯅꯦꯕ꯫ ꯉꯥꯏꯍꯥꯛꯇꯪꯗꯨꯗ ꯄꯥꯏꯁꯜꯂꯒ ꯑꯩꯈꯣꯏ ꯂꯤꯗꯔ ꯃꯌꯥꯝ, CLP leader ꯀꯔꯤ ꯀꯔꯥ ꯃꯌꯥꯝ ꯇꯧꯔꯒ, ꯑꯗꯒꯤ ꯑꯁꯣꯝꯗ ꯆꯠꯇꯅ ꯄ꯭ꯔꯥꯏꯝ ꯃꯤꯅꯤꯁꯇꯔ ꯎꯅꯅꯕ ꯑꯩꯈꯣꯏ ꯇꯛꯁꯜꯂꯤꯕ ꯃꯌꯥꯝ, ꯀꯩꯅꯣ ꯇꯧꯔꯤꯕ ꯃꯌꯥꯝꯁꯦ, ꯁꯤ ꯑꯩꯈꯣꯏ ꯂꯦꯞꯄ ꯂꯩꯇꯦ꯫ ꯁꯤꯗꯒꯤ ꯍꯦꯟꯅ ꯇꯧꯕꯗꯤ ꯑꯩꯈꯣꯏ ꯉꯝꯕꯕꯨꯗꯤ ꯑꯣꯏꯖꯒꯦ, ꯄꯕ꯭ꯂꯤꯛꯀꯤ ꯑꯦꯛꯁꯄꯦꯛꯇꯦꯁꯟꯗꯨ ꯑꯩꯈꯣꯏ ꯌꯧꯔꯝꯗꯕꯗꯤ ꯌꯥꯏ, ꯍꯦꯟꯅꯕꯨꯗꯤ ꯇꯧꯕ ꯉꯝꯖꯒꯦ, ꯇꯧꯁꯨ ꯇꯧꯔꯛꯀꯅꯤ ꯑꯩꯈꯣꯏ ꯄꯥꯔꯇꯤꯅ꯫ ꯇꯧꯕꯇꯪꯕꯨ ꯑꯩꯈꯣꯏꯅ ꯇꯧꯔꯤꯕꯁꯤꯁꯨ ꯑꯦꯄ꯭ꯔꯤꯁꯤꯌꯦꯠ ꯇꯧꯍꯟꯅꯤꯡꯉꯦ꯫ ꯑꯗꯨꯒ ꯃꯉꯥꯒ 55ꯒ ꯂꯝꯕꯥ ꯄꯥꯕꯗꯤ ꯌꯥꯔꯣꯏ꯫ ꯑꯩꯈꯣꯏ ꯏꯂꯦꯛꯇꯦꯠ ꯑꯣꯏꯕ ꯑꯣꯏꯗꯕ ꯍꯥꯏꯕꯒꯤ ꯋꯥ ꯂꯩꯇꯦ ꯃꯁꯤꯗꯩꯗ꯫ ꯇꯥꯕꯤꯒꯗꯕ ꯄꯥꯋꯔꯗ ꯂꯩꯔꯤꯕ ꯆꯧꯀꯤ ꯐꯝꯃꯤꯕ ꯃꯌꯥꯝꯁꯤꯅ ꯅꯈꯣꯏ ꯆꯪꯉꯛꯄ ꯌꯥꯔꯣꯏꯅ ꯄ꯭ꯔꯥꯏꯝ ꯃꯤꯅꯤꯁꯇꯔ ꯎꯅꯕ ꯆꯠꯄꯗ ꯎꯅꯍꯟꯕꯤꯔꯛꯇ꯭ꯔꯕꯅꯦꯕ꯫ ꯑꯗꯨꯅ ꯖꯟꯇꯔ ꯃꯟꯇꯔꯗ ꯑꯣꯏꯅ ꯄ꯭ꯔꯣꯇꯦꯁ ꯇꯧꯔꯒ ꯍꯜꯂꯛꯏꯕꯅꯦꯕ꯫ ꯃꯦꯃꯣꯔꯦꯟꯗꯝ ꯄꯤꯁꯟ ꯄꯤꯁꯟꯗꯅ ꯑꯥꯗ AICCꯗ ꯅꯦꯁꯅꯦꯜ ꯃꯦꯗꯤꯌꯥ ꯄꯨꯝꯅꯃꯛꯇ ꯃꯅꯤꯄꯨꯔꯒꯤ ꯏꯔꯥꯡꯁꯤ ꯑꯦꯛꯁꯄꯣꯖ ꯇꯧꯔꯤꯕꯅꯦꯕ ꯑꯩꯈꯣꯏ ꯀꯣꯡꯒ꯭ꯔꯦꯁ ꯄꯥꯔꯇꯤꯅ ꯐ꯭ꯂꯥꯁ ꯇꯧ ꯇꯧꯗꯅ꯫ ꯑꯁꯤ ꯃꯌꯥꯝꯁꯦ, ꯃꯁꯤꯁꯨ ꯑꯆꯧꯕ ꯀꯟꯇ꯭ꯔꯤꯕ꯭ꯌꯨꯁꯟ ꯑꯃꯅꯦ ꯑꯩꯈꯣꯏꯅ ꯀꯩꯅꯣ ꯇꯧꯖꯔꯤꯕꯁꯦ꯫ ꯑꯗꯨꯅ ꯑꯁꯤꯒꯨꯝꯕ ꯃꯌꯥꯝꯁꯦ ꯀꯣꯡꯒ꯭ꯔꯦꯁꯅ ꯇꯧꯗꯕꯁꯨ ꯃꯥꯜꯍꯟꯕꯁꯨ ꯌꯥꯔꯣꯏ, ꯇꯧꯁꯨ ꯇꯧꯋꯦ, ꯍꯦꯟꯅꯁꯨ ꯇꯧꯒꯅꯤ꯫ ꯑꯗꯨꯒꯤ ꯃꯊꯛꯇ ꯑꯃꯨꯛ ꯑꯩꯈꯣꯏꯅ ꯍꯥꯏꯅꯤꯡꯕꯗꯤ, ꯂꯩꯕꯥꯛꯁꯤꯗ ꯂꯩꯔꯤꯕ ꯃꯤ ꯑꯃꯠꯇꯅ ꯑꯩꯈꯣꯏ ꯈꯨꯜ ꯉꯥꯛꯄ ꯏꯆꯤꯜ ꯏꯅꯥꯎꯁꯤꯡꯒꯤꯗꯃꯛꯇ ꯂꯦꯞꯄꯝꯗꯕ ꯌꯥꯏ ꯄꯣꯂꯤꯇꯤꯀꯦꯜ ꯄꯥꯔꯇꯤꯗ꯫ ꯑꯗꯨꯕꯨ ꯑꯩꯈꯣꯏ ꯀꯣꯡꯒ꯭ꯔꯦꯁ ꯄꯥꯔꯇꯤꯗꯤ ꯂꯦꯞꯄꯦ ꯍꯥꯏꯕꯁꯦ ꯑꯩ ꯆꯥꯎꯊꯣꯛ ꯆꯥꯎꯅ ꯍꯥꯏꯒꯦ꯫ ꯑꯗꯨꯅꯕꯨ ꯑꯩꯈꯣꯏ ꯑꯦꯁꯦꯝꯕ꯭ꯂꯤꯗ ꯕꯤꯜ ꯑꯃ ꯄꯥꯁ ꯇꯧꯁꯦ ꯍꯥꯏꯔꯤꯕꯅꯦ꯫ ꯑꯗꯨꯒꯤꯁꯨ ꯃꯊꯛꯇ ꯑꯃꯨꯛ ꯑꯩꯈꯣꯏ ꯀꯔꯤꯅꯣ ꯇꯧꯔꯤꯁꯦ? ꯉꯁꯤ MLA ꯑꯩꯈꯣꯏꯒꯤ ꯁꯨꯒꯅꯨ ꯀꯦꯟꯗ꯭ꯔꯒꯤ ꯁ꯭ꯔꯤ ꯀꯦ ꯔꯟꯖꯤꯠꯅ ꯃꯁꯥꯗ ꯆꯦꯜꯂꯤꯕ, ꯏꯁꯥꯗ ꯆꯦꯜꯂꯤꯕ, ꯑꯩꯈꯣꯏ ꯁꯤꯡꯂꯤꯗ ꯆꯦꯜꯂꯤꯕ ꯏ ꯃꯔꯤꯛꯁꯦ, ꯃꯁꯤ ꯗ꯭ꯔꯣꯞ ꯑꯃ ꯐꯥꯎ ꯌꯥꯎꯔꯤꯕ ꯃꯈꯩ ꯑꯩ ꯀꯩꯅꯣ ꯇꯧꯅꯤ ꯍꯥꯏꯗꯅ, ꯑꯩꯈꯣꯏ ꯈꯨꯜ ꯉꯥꯛꯄꯒꯤꯗꯃꯛꯇ ꯂꯦꯞꯀꯅꯤ, ꯀꯠꯊꯣꯛꯀꯅꯤ, ꯃꯈꯣꯏꯒꯤꯗꯃꯛꯇ ꯑꯩ ꯂꯩꯒꯅꯤ, ꯄꯥꯝꯕꯣꯝ ꯇꯤꯡꯒꯅꯤꯅ ꯍꯥꯏꯔꯤꯕꯅꯦꯕ꯫ ꯁꯤ ꯀꯣꯡꯒ꯭ꯔꯦꯁꯀꯤ ꯗꯤꯄꯨꯇꯤ CLP ꯂꯤꯗꯔꯅ ꯍꯥꯏꯔꯤꯕꯅꯦ꯫ ꯃꯍꯥꯛꯀꯤ ꯀꯩꯅꯣ ꯅꯠꯇꯦ꯫ ꯑꯗꯨ ꯀꯣꯡꯒ꯭ꯔꯦꯁ ꯄꯥꯔꯇꯤꯅꯗꯤ ꯈꯨꯜ ꯉꯥꯛꯄꯒꯤꯗꯃꯛꯇ ꯂꯦꯞꯄꯦ, BJPꯅ ꯂꯦꯞꯇ꯭ꯔꯒꯁꯨ꯫ ꯈꯨꯜ ꯉꯥꯛꯄꯒꯤ ꯏꯆꯤꯜ ꯏꯅꯥꯎꯁꯤꯡꯒꯤꯗꯃꯛꯇ, ꯑꯩꯈꯣꯏ ꯚꯤꯂꯦꯖ ꯚꯣꯂꯨꯟꯇꯤꯌꯔꯒꯤꯗꯃꯛꯇ ꯕꯤꯜ ꯑꯃ, ꯃꯈꯣꯏꯒꯤ ꯄ꯭ꯔꯣꯇꯦꯛꯁꯟꯒꯤꯗꯃꯛꯇ, ꯃꯈꯣꯏꯒꯤ ꯁꯦꯐ ꯑꯦꯟ ꯁꯤꯀ꯭ꯌꯣꯔ ꯇꯨꯡꯒꯤ ꯄꯨꯟꯁꯤ ꯑꯃ ꯑꯣꯏꯅꯕꯒꯤꯗꯃꯛꯇ ꯀꯔꯤꯒꯨꯝꯕ ꯀꯩꯅꯣ ꯑꯃ ꯁꯦꯝꯍꯧꯁꯦ, ꯉꯥꯛꯂꯧ ꯑꯃ ꯊꯝꯍꯧꯁꯦ ꯍꯥꯏꯕ ꯃꯇꯝꯗ ꯌꯥꯈꯤꯗꯕꯁꯦ ꯀꯣꯡꯒ꯭ꯔꯦꯁ ꯅꯠꯇꯦ, BJPꯅꯦ꯫ ꯑꯗꯨꯅ ꯑꯇꯣꯞꯄ ꯄꯥꯔꯇꯤꯅ ꯌꯥꯗ꯭ꯔꯒꯁꯨ ꯑꯩꯈꯣꯏ ꯀꯣꯡꯒ꯭ꯔꯦꯁ ꯄꯥꯔꯇꯤꯗꯤ ꯈꯨꯜ ꯉꯥꯛꯄꯒꯤꯗꯃꯛꯇ ꯂꯦꯞꯄꯤ, ꯂꯦꯞꯁꯨ ꯂꯦꯞꯀꯅꯤ꯫ ꯑꯗꯨꯒ ꯑꯃꯨꯛ ꯄꯨꯝꯅꯃꯛꯁꯦ ꯑꯋꯥꯏꯕ ꯈꯣꯝꯖꯤꯟ ꯇꯥꯁꯟꯕ ꯃꯌꯥꯝꯁꯤꯅ ꯇꯧꯔꯤꯕ ꯂꯩꯉꯥꯛ ꯁꯥꯁꯣꯟꯁꯦ ꯄꯦꯟꯗ꯭ꯔꯦ ꯍꯥꯏꯔꯒꯁꯨ, ꯃꯄꯥꯟ ꯂꯝꯗꯒꯤ ꯂꯥꯛꯄ ꯅꯦꯁꯅꯦꯜ ꯄꯣꯂꯤꯇꯤꯀꯦꯜ ꯄꯥꯔꯇꯤ ꯃꯌꯥꯝꯁꯦ, ꯃꯁꯤꯅ ꯂꯩꯉꯥꯛ ꯁꯥꯁꯣꯟ ꯇꯧꯕꯗ ꯄꯦꯟꯗꯦ, ꯁꯦꯇꯤꯁꯐꯥꯏ ꯑꯣꯏꯗꯦ, ꯃꯈꯣꯏꯅ ꯑꯩꯈꯣꯏ ꯅꯨꯡꯁꯤꯕꯁꯦ ꯇꯧꯁꯟꯅꯕꯅꯦ, ꯇꯥꯠ ꯄꯥꯠꯅꯦ ꯍꯥꯏꯕ ꯋꯥꯈꯜꯂꯣꯟꯗꯨ, ꯃꯗꯨ ꯇꯁꯦꯡꯅ ꯑꯗꯨ ꯁꯦꯝꯗꯣꯛꯀꯦ ꯍꯥꯏ ꯇꯥꯔꯒꯗꯤ ꯑꯩꯈꯣꯏ old wine in a new bottleꯗꯤ ꯌꯥꯔꯣꯏ꯫ ꯑꯗꯨꯒ ꯅ꯭ꯌꯨ ꯐꯦꯁ ꯈꯔ ꯏꯟꯗꯛ ꯇꯧꯁꯜꯂꯒ ꯍꯥꯟꯅꯒꯤ ꯍꯤꯡꯆꯥ ꯌꯥꯏꯇꯝꯕ ꯃꯌꯥꯝꯁꯤꯅ ꯑꯣꯝꯁꯤꯜꯂꯒ ꯑꯩꯈꯣꯏ ꯔꯤꯖꯅꯦꯜ ꯄꯥꯔꯇꯤꯒꯤ ꯅꯃꯥꯗ ꯑꯩꯈꯣꯏ ꯑꯅꯧꯕ ꯄꯥꯔꯇꯤ ꯑꯃ ꯁꯦꯝꯃꯒ ꯂꯩꯕꯥꯛ ꯅꯨꯡꯁꯤꯕ ꯁꯥꯔꯛꯄꯁꯨ ꯌꯥꯔꯣꯏ꯫ ꯑꯗꯨꯒꯨꯝꯕ ꯃꯌꯥꯝꯗꯣ ꯑꯩꯈꯣꯏ ꯄ꯭ꯔꯖꯥꯅ ꯂꯣꯏꯅ ꯈꯪꯉꯦ꯫ ꯑꯗꯨꯅ ꯑꯩꯈꯣꯏ ꯂꯩꯕꯥꯛ ꯅꯨꯡꯁꯤꯕꯗ, ꯂꯩꯕꯥꯛ ꯅꯤꯡꯕꯗ ꯊꯃꯣꯏ ꯁꯦꯡꯅ ꯅꯨꯡꯁꯤꯃꯤꯟꯅꯁꯦ ꯍꯥꯏꯕꯁꯦ ꯑꯩ ꯁꯨꯃꯥꯏꯅ ꯊꯝꯖꯒꯦ꯫ ꯑꯣꯀꯦ꯫ ꯄꯣꯄꯨꯂꯔ ꯒꯚꯔꯟꯃꯦꯟꯠꯀꯤ ꯕꯤꯔꯦꯟꯁꯤ ꯔꯤꯖꯥꯏꯟ ꯇꯧ, ꯔꯤꯖꯥꯏꯟ ꯇꯧ ꯍꯥꯏꯕꯁꯤ ꯔꯤꯖꯥꯏꯟ ꯇꯧꯕꯗꯨꯗꯒꯤ ꯃꯥ ꯔꯤꯖꯥꯏꯟ ꯇꯧꯔꯦ꯫ ꯄ꯭ꯔꯦꯁꯤꯗꯦꯟꯠ ꯔꯨꯜ ꯂꯥꯛꯑꯦ꯫ ꯄ꯭ꯔꯦꯁꯤꯗꯦꯟꯠ ꯔꯨꯜꯁꯤ ꯑꯩꯈꯣꯏ ꯑꯣꯒꯁꯇ ꯊꯥ 6 ꯐꯥꯒꯗꯧꯔꯤꯕꯅꯤ꯫ ꯁꯤꯒꯤ ꯃꯊꯛꯇ ꯍꯧꯖꯤꯛꯁꯤ ꯑꯃꯨꯛ ꯄ꯭ꯔꯦꯁꯤꯗꯦꯟꯠ ꯔꯨꯜꯁꯤ ꯃꯌꯥꯝꯅ ꯅ꯭ꯌꯨꯇ꯭ꯔꯦꯂꯤꯇꯤ ꯑꯃ ꯄꯨꯔꯛꯀꯗ꯭ꯔꯥ ꯍꯥꯏꯅ ꯑꯦꯛꯁꯄꯦꯛ ꯇꯧꯔꯝꯕꯗꯨ, ꯃꯗꯨꯒꯤ ꯅ꯭ꯌꯨꯇ꯭ꯔꯦꯂꯤꯇꯤꯗꯨ ꯑꯦꯛꯁꯄꯦꯛ ꯇꯧꯔꯝꯕꯗꯨꯒ ꯆꯥꯟꯅꯔꯛꯇꯕꯗꯒꯤ ꯑꯃꯨꯛ ꯍꯧꯖꯤꯛꯁꯦ PRꯒꯤ ꯃꯍꯨꯠꯇ ꯄꯣꯄꯨꯂꯔ ꯒꯚꯔꯟꯃꯦꯟꯠ ꯑꯃꯃꯨꯛ ꯁꯦꯝꯖꯔꯒꯦ ꯍꯥꯏꯕ ꯋꯥꯔꯣꯜꯁꯤ ꯍꯧꯖꯤꯛ ꯑꯗꯨꯃꯛ ꯑꯩꯈꯣꯏꯒꯤ ꯀꯣꯡꯒ꯭ꯔꯦꯁꯀꯤ ꯃꯥꯏꯀꯩꯗꯒꯤꯁꯨ ꯊꯝꯂꯤ, ꯇꯣꯉꯥꯟ ꯇꯣꯉꯥꯟꯕ ꯑꯩꯈꯣꯏꯒꯤ ꯁꯣꯁꯥꯏꯇꯤꯒꯤ ꯁꯦꯛꯁꯟꯗꯒꯤꯁꯨ ꯂꯥꯛꯏ꯫ ꯑꯗꯨꯕꯨ ꯀꯣꯡꯒ꯭ꯔꯦꯁꯀꯤ ꯑꯦꯁ ꯑꯦ ꯁ꯭ꯄꯣꯛꯁ ꯄꯔꯁꯟ ꯑꯃ ꯑꯣꯏꯅ ꯍꯧꯖꯤꯛ ꯂꯩꯔꯤꯕ ꯑꯩꯈꯣꯏꯒꯤ PR ꯂꯥꯛꯇ꯭ꯔꯤꯉꯩꯗꯅ ꯑꯃꯨꯛ ꯔꯤꯖꯤꯒꯅꯦꯁꯟ ꯇꯧ ꯍꯥꯏꯕ, ꯑꯗꯒꯤꯗꯤ PR ꯑꯃꯨꯛ ꯂꯥꯛꯑꯒꯅ ꯑꯃꯨꯛ ꯄꯣꯄꯨꯂꯔ ꯒꯚꯔꯟꯃꯦꯟ ꯑꯃꯨꯛ ꯍꯥꯏꯕ, ꯃꯁꯤꯗ ꯆꯞ ꯆꯥꯅ ꯀꯣꯡꯒ꯭ꯔꯦꯁꯀꯤ ꯁ꯭ꯇꯦꯟꯁꯤ ꯍꯧꯖꯤꯛ ꯀꯔꯤꯅꯣ ꯍꯥꯏꯕꯁꯤꯃꯁꯨ ꯂꯩꯔꯦ꯫ ꯁꯤꯃꯁꯨ ꯈꯪꯅꯤꯡꯉꯦ, ꯄꯝꯀꯤꯟ꯫ ꯑꯗꯨꯒꯤ ꯃꯊꯛꯇ ꯑꯃꯨꯛ ꯑꯣꯖꯥ ꯇꯣꯝꯆꯥꯅ ꯍꯧꯖꯤꯛꯇ ꯑꯃꯨꯛ ꯄꯟꯕꯤꯕꯗꯨꯅ ꯁꯨꯒꯤ ꯃꯇꯥꯡꯁꯤ ꯀꯣꯡꯒ꯭ꯔꯦꯁꯅ ꯆꯥꯔ ꯍꯨꯜꯂꯝꯕꯅꯤ, ꯃꯈꯣꯡꯅ BJPꯅ ꯁꯣꯛꯂꯤ ꯍꯥꯏꯕꯁꯤ, ꯄꯝꯀꯤꯟ, ꯃꯁꯤ ꯃꯤꯌꯥꯝꯅ ꯌꯥꯝ ꯇꯣꯏꯅ ꯍꯥꯏꯅꯕ ꯋꯥꯐꯝ ꯑꯃꯅꯦ꯫ ꯁꯤꯒꯤ ꯃꯇꯥꯡꯁꯤꯗ ꯄꯝꯀꯤꯟ ꯀꯔꯤ ꯋꯥꯔꯣꯜ ꯊꯝꯕꯤꯅꯤꯡꯉꯤ? ꯑꯝꯇꯪ ꯊꯝꯕꯤꯌꯨ꯫ ꯑꯍꯥꯟꯕꯗ ꯑꯩꯈꯣꯏꯅ ꯍꯪꯅꯤꯡꯕꯁꯦ BJPꯗ, ꯁꯔꯀꯥꯔ ꯄꯥꯏꯔꯤꯕꯁꯦ ꯀꯅꯥꯅꯣ ꯍꯥꯏꯕꯁꯤ BJP ꯃꯁꯥꯁꯦ ꯍꯧꯖꯤꯛꯁꯦ ꯈꯪꯉꯛꯇꯕꯗꯧꯅ ꯇꯧꯔꯦ꯫ ꯑꯗꯣ ꯇꯨꯝꯗꯕ ꯃꯤ ꯍꯧꯗꯣꯛꯄ ꯑꯩꯈꯣꯏ ꯂꯨꯏ ꯍꯥꯏꯕꯗꯧꯅ, ꯈꯪꯅ ꯈꯪꯅ ꯈꯪꯖꯟꯅꯗꯕ, ꯄꯪꯖꯟꯅꯕꯁꯦ, ꯑꯩꯈꯣꯏ ꯑꯁꯤꯒꯨꯝꯕꯁꯤꯗꯤ ꯑꯩꯈꯣꯏꯅ ꯐꯅ ꯌꯥꯝ ꯑꯦꯛꯁꯄ꯭ꯂꯦꯟ ꯇꯧꯔꯁꯨ ꯒ꯭ꯌꯥꯟ ꯇꯥꯔꯔꯣꯏꯒꯦ, ꯈꯪꯖꯟꯅꯔꯔꯣꯏꯒꯦ ꯌꯥꯎꯅ ꯑꯩꯈꯣꯏ ꯄꯪꯖꯜꯂ ꯂꯩꯈ꯭ꯔꯕꯅꯤꯅ, ꯇꯥꯔꯁꯨ ꯇꯥꯁꯟꯅꯗꯕ ꯁꯥꯔꯒ ꯑꯗꯨꯝ ꯆꯣꯏꯔꯣꯜ ꯉꯥꯡꯕꯁꯤ ꯂꯦꯞꯄꯣꯏ BJPꯅ꯫ ꯑꯩꯈꯣꯏ ꯍꯧꯈꯤꯕ ꯍꯟꯗꯛꯀꯤ ꯊꯥꯁꯤꯗ ꯅꯠꯇ꯭ꯔꯒ ꯍꯟꯗꯛꯀꯤ ꯆꯌꯣꯜ ꯑꯃ ꯑꯅꯤꯁꯤꯗ ꯑꯩꯈꯣꯏ ꯀꯣꯡꯒ꯭ꯔꯦꯁ ꯄꯥꯔꯇꯤꯅ BJPꯗ ꯍꯨꯟꯈꯤꯕ ꯑꯃꯠꯇ ꯂꯩꯇꯦ꯫ ꯑꯦꯂꯤꯒꯦꯁꯟ ꯆꯥꯔꯖ ꯇꯧꯈꯤꯕ ꯑꯃꯠꯇ ꯌꯥꯎꯗꯦ, ꯂꯩꯇꯦ꯫ BJPꯒꯤ ꯂꯤꯗꯔꯁꯤꯡꯅ ꯃꯇꯝ ꯃꯇꯝꯒꯤ ꯃꯈꯣꯏꯅ ꯑꯣꯏꯗ ꯄꯥꯗꯕ ꯃꯌꯥꯝ ꯉꯥꯡꯁꯤꯜꯂꯛꯑꯒ ꯄ꯭ꯔꯖꯥꯗ ꯀꯟꯐ꯭ꯌꯨꯁ ꯆꯠꯍꯜꯂꯛꯄꯗꯒꯤ ꯑꯩꯈꯣꯏꯗꯤ ꯏꯆꯝ ꯆꯝꯅ ꯀ꯭ꯂꯦꯔꯤꯐꯤꯀꯦꯁꯟ ꯄꯤꯖꯕ ꯈꯛꯇꯅꯤ꯫ ꯑꯁꯤ ꯑꯩꯈꯣꯏ ꯃꯈꯣꯏꯒ ꯑꯋꯥꯏ ꯑꯈꯨꯝ ꯇꯧꯅꯕ ꯅꯠꯇꯦ꯫ ꯑꯩꯅ ꯍꯥꯏꯖꯕ, ꯁꯔꯀꯥꯔꯁꯤ ꯀꯅꯥ ꯄꯥꯏꯔꯤꯅꯣ ꯍꯥꯏꯕꯁꯤ BJPꯁꯤ ꯈꯪꯉꯛꯇ꯭ꯔ ꯃꯥꯜꯂꯦꯕ꯫ ꯃꯣꯏꯅ ꯀꯣꯡꯒ꯭ꯔꯦꯁꯅ ꯔꯨꯂꯤꯡꯗ ꯂꯩꯔꯒ ꯑꯩꯈꯣꯏꯒꯤ BJPꯁꯤꯅ ꯑꯣꯄꯣꯖꯤꯁꯟꯗ ꯂꯩꯕꯗꯧꯅ ꯃꯣꯏꯅ ꯑꯣꯄꯣꯖꯤꯁꯟꯒꯤ ꯔꯣꯜ ꯑꯃ ꯀꯟꯅ ꯂꯧꯔꯤꯑꯕ꯫ ꯆꯥꯔꯖꯁꯦ ꯀꯣꯡꯒ꯭ꯔꯦꯁꯇ ꯁꯨꯝ ꯇꯧꯔꯒ ꯄꯥꯋꯔ ꯄꯥꯏꯔꯤꯁꯤ ꯃꯣꯏꯅꯦ ꯁꯤ ꯃꯣꯏ ꯀꯥꯎꯊꯣꯛꯑꯕ꯭ꯔꯥ ꯈꯪꯗꯦꯕ꯫ ꯑꯗꯨꯅ ꯑꯩꯈꯣꯏꯅ CM ꯁꯤꯜꯂꯣ, CM ꯁꯤꯜꯂꯣ ꯍꯥꯏꯗꯅ ꯍꯥꯏꯈꯤ ꯍꯥꯏꯕꯁꯦ ꯄꯕ꯭ꯂꯤꯛꯀꯤ ꯚꯣꯏꯁꯅꯦ, ꯀꯣꯡꯒ꯭ꯔꯦꯁ ꯄꯥꯔꯇꯤꯒꯤ ꯈꯛꯇ ꯅꯠꯇꯦ, ꯃꯅꯤꯄꯨꯔ ꯑꯦꯁ ꯑꯦ ꯍꯣꯜꯒꯤꯅꯦ꯫ ꯑꯦꯛꯁꯦꯞ ꯁ꯭ꯔꯤ N Biren ꯑꯃꯁꯨꯡ ꯃꯍꯥꯛꯀꯤ ꯁꯄꯣꯔꯇꯔ ꯈꯔꯅ ꯁꯤꯜꯍꯟꯅꯤꯡꯉꯝꯗꯕꯗꯤ ꯌꯥꯏ, but for the betterment For the welfare of the state ꯀꯩꯗꯧꯋꯦ ꯍꯥꯏꯕꯗ, CM ꯁꯤꯜꯂꯣ ꯍꯥꯏꯁꯦ, ꯂꯩꯕꯥꯛ ꯉꯥꯛꯄ ꯁꯦꯟꯕ ꯉꯝꯗ꯭ꯔꯦ, ꯂꯩꯕꯥꯛꯀꯤ ꯂꯨꯆꯤꯡꯕ ꯑꯃ ꯑꯣꯏꯕꯗ ꯃꯇꯤꯛ ꯆꯥꯗ꯭ꯔꯦ, ꯑꯗꯨꯅ ꯀꯅꯥꯅꯣ ꯃꯇꯤꯛ ꯆꯥꯕ, ꯃꯊꯧꯅꯥ ꯃꯔꯤꯡꯖꯦꯜ ꯂꯩꯕ, ꯏꯔꯥꯡꯁꯤꯕꯨ ꯂꯥꯛꯁꯟꯕ ꯉꯝꯒꯗꯕ, ꯁꯣꯂꯨꯁꯟ ꯄꯨꯔꯛꯄ ꯉꯝꯒꯗꯕ, ꯑꯗꯨꯒꯨꯝꯕ ꯃꯤꯁꯛ ꯑꯃꯅ ꯑꯣꯏꯕꯤꯌꯣ ꯍꯥꯏꯕꯅꯦꯕ꯫ ꯑꯣꯏꯕ ꯉꯝꯗ꯭ꯔꯒꯗꯤ ꯑꯣꯏꯕ ꯉꯝꯒꯗꯕ ꯃꯤꯁꯛ ꯑꯃ ꯀꯩꯅꯣ ꯇꯧ ꯍꯥꯏꯕꯅꯦꯕ ꯑꯩꯈꯣꯏꯅ ꯍꯥꯏꯖꯕꯗꯤ꯫ CM ꯂꯧꯊꯣꯛꯑꯣ ꯍꯥꯏꯔꯒ ꯂꯧꯊꯣꯛꯑꯦ, ꯅꯣꯏꯅ ꯂꯧꯊꯣꯛꯑꯣ ꯍꯥꯏꯕꯒꯤ ꯑꯩꯈꯣꯏ ꯂꯧꯊꯣꯛꯑꯦ ꯍꯥꯏꯔꯒ ꯑꯉꯥꯡ ꯃꯆꯥꯒꯨꯝꯃꯥꯏꯅ ꯑꯗꯨꯝ ꯂꯩꯁꯟꯈꯣ ꯍꯥꯏꯕ ꯅꯠꯇꯦ꯫ ꯃꯥꯒꯤ ꯁꯛꯁꯦꯁꯔ ꯑꯝꯇ ꯂꯩꯇ꯭ꯔꯕ꯭ꯔꯣ BJP ꯃꯅꯨꯡꯗ? ꯅꯦꯛꯁ ꯇꯨ ꯁ꯭ꯔꯤ N Biren, ꯃꯈꯣꯏ ꯀ꯭ꯋꯥꯂꯤꯐꯥꯏꯠ ꯑꯣꯏꯕ, ꯑꯩꯈꯣꯏ ꯑꯗꯨꯒꯨꯝꯕ ꯊꯧꯅꯥ ꯂꯩꯕ ꯂꯨꯆꯤꯡꯕ ꯑꯝꯇ ꯂꯩꯇ꯭ꯔꯕꯕ BJP party ꯃꯅꯨꯡꯁꯤꯗ? ꯑꯗꯨ ꯀꯩꯗꯧꯕꯒꯤ ꯃꯣꯏ ꯑꯗꯨ ꯈꯟꯕ ꯉꯝꯗꯕꯅꯣ? ꯑꯗꯨꯃꯥꯏꯅ ꯆꯥꯔꯖ ꯇꯧꯕꯁꯦ ꯑꯩꯈꯣꯏ ꯚꯦꯇꯔꯟ ꯄꯣꯂꯤꯇꯤꯁꯤꯌꯟ ꯑꯃꯅ ꯑꯩꯈꯣꯏ ꯉꯔꯥꯡ ꯍꯥꯏꯈꯤ, ꯍꯥꯟꯅ BJPꯒꯤ ꯆꯤꯐ ꯁ꯭ꯄꯣꯛꯁꯄꯔꯁꯟꯁꯨ ꯑꯣꯏꯕꯤꯔꯝꯕ ꯁ꯭ꯔꯤ N Biren, former chief ꯃꯤꯅꯤꯁꯇꯔꯅ ꯍꯥꯏꯔꯤꯕ ꯋꯥꯐꯝ ꯐꯣꯡꯗꯣꯛꯏꯕ ꯁ꯭ꯇꯦꯠꯃꯦꯟꯗꯨꯗ ꯑꯩꯈꯣꯏꯅ ꯔꯤꯌꯦꯛ ꯇꯧꯕ, ꯃꯗꯨꯗ ꯑꯋꯥꯏ ꯑꯈꯨꯝ ꯇꯧꯕ ꯍꯥꯏꯕꯁꯦ ꯑꯩꯈꯣꯏ ꯊꯕꯛ ꯂꯩꯇꯕ ꯃꯤ, ꯑꯩꯈꯣꯏꯒꯤ ꯃꯤꯅ ꯇꯧꯒꯗꯕꯅꯦ ꯍꯥꯏꯌꯦꯕ꯫ ꯃꯤꯟꯁ ꯀꯩꯁꯨ ꯀꯥꯟꯅꯗ꯭ꯔꯦ, ꯄꯦꯡ ꯆꯣꯏꯔꯕ ꯃꯤ ꯑꯃꯅ ꯉꯥꯡꯕꯗꯧꯅ ꯇꯧꯔꯦ ꯍꯥꯏꯕꯅꯤꯗ꯫ ꯑꯗꯒꯤ ꯑꯃꯨꯛ ꯑꯩꯅ ꯍꯥꯏꯖꯕ ꯅꯠꯇꯦꯀꯣ ꯃꯁꯦ, ꯚꯦꯇꯔꯟ ꯃꯣꯏ ꯃꯌꯥꯝꯅ ꯍꯥꯏꯕꯅꯦ, ꯍꯥꯟꯅꯒꯤ BJPꯒꯤꯁꯨ ꯁꯤꯅꯤꯌꯔ ꯆꯤꯐ ꯁ꯭ꯄꯣꯛꯁꯄꯔꯁꯟ ꯑꯣꯏꯔꯝꯕ꯫ ꯑꯗꯒꯤ ꯑꯃꯨꯛ ꯚꯦꯇꯔꯟ ꯄꯣꯂꯤꯇꯤꯁꯤꯌꯟ ꯑꯃ ꯑꯩꯈꯣꯏꯒꯤ ꯄꯥꯕꯨꯡ ꯑꯣ ꯖꯣꯏꯅꯁꯨ ꯍꯥꯏ, ꯃꯃꯥꯡꯗ ꯍꯥꯏꯈꯤꯕ ꯑꯃ ꯂꯩ, ꯑꯩꯅ ꯍꯥꯏꯖꯕ ꯅꯠꯇꯦ, ꯑꯩ ꯕꯤꯔꯦꯟꯅ ꯉꯥꯡꯕ ꯋꯥꯕꯨ ꯋꯥꯔꯥꯅ꯫ ꯑꯗꯨꯅ ꯃꯣꯏꯅ ꯍꯧꯖꯤꯛꯇ ꯄꯨꯊꯣꯛꯏꯕ ꯋꯥ ꯃꯌꯥꯝꯁꯦ, ꯍꯥꯏꯕꯗꯤ ꯍꯧꯖꯤꯛ MLA 55 ꯄꯨꯜꯂꯒ ꯂꯩꯃꯤꯟꯅꯔꯤꯕ BJPꯁꯤꯅ ꯄꯣꯄꯨꯂꯔ ꯒꯚꯔꯟꯃꯦꯟ ꯑꯃ ꯁꯦꯝꯒꯦꯗꯤ ꯍꯥꯏꯗ꯭ꯔꯗꯅ, ꯑꯗꯨ ꯍꯣꯠꯅꯒꯦꯗꯤ ꯍꯥꯏꯗ꯭ꯔꯗꯅ, 2027ꯒꯤ ꯏꯂꯦꯛꯁꯟꯒꯤ ꯋꯥꯔꯤ ꯇꯧꯔꯤꯁꯤ ꯀꯔꯤꯒꯤꯅꯣ? ꯅꯠꯇꯦ, ꯍꯧꯖꯤꯛꯁꯤ 2025ꯅꯦ, ꯏꯔꯥꯡ ꯂꯣꯏꯁꯤꯟꯕ ꯅꯠꯇ꯭ꯔꯤ꯫ ꯏꯂꯦꯛꯁꯟꯗ ꯉꯥꯎꯔ ꯂꯩꯔꯤꯁꯤ ꯀꯔꯤꯒꯤꯅꯣ ꯃꯣꯏꯅ? ꯚꯣꯠ ꯌꯥꯝ ꯄꯥꯝꯃꯤꯁꯤ ꯀꯩꯒꯤꯅꯣꯕ? ꯃꯍꯥꯛꯀꯤ ꯇꯥꯝꯁꯤ ꯂꯣꯏꯗ꯭ꯔꯤ, ꯃꯣꯏꯒꯤ ꯄꯥꯔꯇꯤꯒꯤ ꯇꯥꯝꯁꯦ, ꯇꯤꯅ꯭ꯌꯣꯔꯁꯤ ꯂꯣꯏꯁꯟꯗ꯭ꯔꯤ ꯍꯥꯏꯕꯁꯤ ꯃꯣꯏ ꯈꯪꯗ꯭ꯔꯤꯑꯕ꯫ ꯁꯤꯒꯤ ꯔꯤꯃꯦꯅꯤꯡ ꯆꯍꯤ ꯑꯃ ꯃꯈꯥꯏ ꯑꯅꯤꯁꯦ ꯃꯁꯤ ꯐꯖꯅ ꯂꯩꯉꯥꯛ ꯁꯥꯁꯣꯟ ꯇꯧꯔꯒ ꯃꯤꯌꯥꯝꯒꯤ ꯁꯦꯕꯥ ꯈꯔꯗꯁꯨ ꯇꯧꯔꯝꯒꯦ ꯍꯥꯏꯕꯒꯤ ꯋꯥꯈꯜꯂꯣꯟꯗꯤ ꯃꯣꯏꯅ ꯈꯟꯗ꯭ꯔꯗꯅ, 27ꯒꯤ ꯏꯂꯦꯛꯁꯟꯗ ꯑꯩꯈꯣꯏ ꯁꯤꯠ 40 ꯀꯥꯔꯒ ꯑꯩꯈꯣꯏꯅ ꯁꯔꯀꯥꯔ ꯑꯃꯨꯛ ꯁꯦꯝꯒꯅꯤ ꯈꯣꯠꯀꯅꯤꯅ ꯇꯧꯔꯤꯁꯦ, ꯃꯁꯤ ꯀꯔꯤ ꯍꯥꯏꯅꯤꯡꯉꯤꯅꯣ, ꯀꯔꯤ ꯐꯣꯡꯗꯣꯛꯅꯤꯡꯉꯤꯅꯣ? ꯃꯥꯒꯤ ꯑꯦꯖꯨꯝꯁꯟꯅꯦ, ꯋꯥꯏꯜ ꯏꯃꯦꯖꯤꯅꯦꯁꯟꯅꯦ꯫ ꯑꯗꯨꯅ ꯀꯅꯥꯒꯨꯝꯕ ꯃꯤ ꯑꯃꯒꯤ ꯑꯦꯖꯨꯝꯁꯟ ꯑꯣꯔ ꯋꯥꯏꯜ ꯏꯃꯦꯖꯤꯅꯦꯁꯟꯗ ꯑꯩꯈꯣꯏꯅ ꯃꯗꯨꯗ ꯊꯣꯏꯗꯣꯛꯅ ꯑꯩꯈꯣꯏꯗꯤ ꯔꯦꯁꯄꯣꯟꯁ ꯇꯧꯅꯤꯡꯗꯦ, ꯅꯩꯅꯅꯤꯡꯗꯦ꯫ ꯀꯔꯤꯒꯤꯅꯣ ꯑꯩꯅ ꯅꯩꯅꯅꯤꯡꯗꯦ ꯍꯥꯏꯔꯗꯤ, ꯂꯩꯕꯥꯛꯁꯤꯗ ꯃꯥꯡꯗ ꯇꯥꯔꯤꯕ ꯔꯦꯁꯄꯣꯟꯁꯤꯕꯤꯂꯤꯇꯤ ꯃꯈꯣꯏꯅ ꯂꯧꯒꯗꯕ, ꯑꯗꯒꯤ ꯄ꯭ꯔꯣꯕ꯭ꯂꯦꯝꯇꯅ ꯄꯤꯛ ꯊꯜꯂꯕ ꯉꯁꯤꯒꯤ ꯈꯨꯟꯅꯥꯏꯁꯤꯗ ꯂꯩꯔꯤꯕ ꯑꯁꯤ ꯃꯌꯥꯝꯁꯦ ꯂꯧꯈꯠꯂꯒ ꯑꯃꯃꯝꯇ ꯑꯣꯏꯅ ꯈꯟꯅ ꯅꯩꯅꯔꯒ ꯁꯣꯜꯕ ꯇꯧꯅꯅꯕ, ꯁꯣꯂꯨꯁꯟ ꯄꯨꯔꯛꯅꯕ ꯂꯝꯕꯤ ꯌꯥꯠꯀꯦꯗꯤ ꯍꯥꯏꯗ꯭ꯔꯗꯅ 27ꯒꯤ ꯋꯥꯔꯤ ꯍꯥꯏꯔꯤ ꯀꯔꯤꯒꯤꯅꯣ? ꯃꯃꯥꯡꯒꯤ ꯁꯦꯀꯦꯟ ꯇꯥꯔꯝꯗ, ꯐꯥꯔꯁ ꯇꯥꯔꯝꯗꯁꯨ ꯃꯈꯣꯏꯅ ꯑꯃꯨꯛ ꯁꯔꯀꯥꯔ ꯄꯥꯏꯔꯦ BJPꯅ꯫ ꯁꯦꯀꯦꯟ ꯇꯥꯔꯝꯒꯤꯗ ꯑꯃꯨꯛ ꯃꯍꯥꯛꯅ, ꯍꯥꯟꯅꯒꯤ ꯑꯦꯛꯁ CMꯅ ꯀꯔꯤ ꯍꯥꯏꯒꯦ? ꯑꯩꯈꯣꯏ 31 ꯅꯠꯇ꯭ꯔꯒ 32 ꯈꯛꯇꯪ ꯄꯤꯌꯣ, MLA ꯀꯥꯍꯟꯕꯤꯌꯣ BJPꯒꯤ꯫ ꯃꯅꯤꯄꯨꯔꯁꯤ ꯁꯅꯥ ꯂꯩꯕꯥꯛ ꯑꯣꯜꯍꯟꯒꯦ, ꯄꯨꯡꯂꯪ ꯂꯪꯍꯟꯒꯦ, ꯑꯩꯈꯣꯏ ꯁꯤꯡꯒꯥꯄꯨꯔꯗꯧꯅ ꯇꯧꯍꯟꯒꯦ ꯍꯥꯏꯈꯤꯕ ꯅꯠꯇ꯭ꯔꯕ? ꯑꯗꯨ ꯍꯧꯖꯤꯛꯇꯤ 31, 32 ꯅꯠꯇꯦ, BJP ꯑꯃꯁꯨꯡ BJPꯒ ꯆꯠꯃꯤꯟꯅꯔꯤꯕ ꯃꯈꯣꯏ ꯄꯨꯟꯁꯤꯜꯂꯤꯁꯦ MLA 55ꯅꯦꯕ꯫ 31 ꯄꯤꯌꯣ ꯍꯥꯏꯔ ꯔꯤꯀ꯭ꯋꯦꯁ ꯇꯧꯔꯝꯕ ꯃꯤꯗꯨꯒꯤ ꯃꯈꯨꯠꯇ ꯍꯧꯖꯤꯛ 55 ꯂꯩꯔꯕꯅꯦꯕ꯫ ꯑꯗꯨꯗꯤ ꯈꯪꯗ꯭ꯔꯗꯅ 2027ꯗ ꯑꯩꯈꯣꯏ 40 ꯀꯥꯍꯟꯕꯤꯌꯣ ꯑꯃꯨꯛ ꯍꯥꯏꯔꯤꯁꯦ ꯀꯔꯤꯒꯤꯅꯣꯕ? ꯅꯠꯇꯦ, ꯁ꯭ꯋꯥꯏꯁꯤ ꯀꯔꯤꯅꯣ? ꯃꯇꯝ ꯃꯇꯝꯒꯤ ꯑꯣꯏꯕ ꯉꯥꯏꯍꯥꯛ ꯉꯥꯏꯍꯥꯛꯀꯤ ꯁ꯭ꯇꯦꯠꯃꯦꯟ ꯊꯣꯛꯄꯁꯤ ꯃꯁꯤ ꯍꯧꯅꯕ꯭ꯔꯥ? ꯑꯗꯒꯤ ꯃꯣꯏꯒꯤ ꯂꯤꯗꯔꯁꯤꯕꯨ ꯑꯩꯈꯣꯏ ꯀꯣꯡꯒ꯭ꯔꯦꯁꯅ ꯆꯠꯂꯒ BJPꯒꯤ ꯂꯨꯆꯤꯡꯕ ꯈꯜꯂꯨ ꯌꯥꯕ꯭ꯔꯣ? ꯃꯣꯏ ꯃꯁꯦꯟꯒꯤ ꯃꯅꯨꯡꯗꯩ ꯈꯟꯖꯒꯗꯕ ꯅꯠꯇ꯭ꯔꯣ? ꯑꯗꯣ ꯑꯩꯈꯣꯏꯗ ꯑꯣꯏꯅ ꯑꯗꯨꯝ ꯆꯥꯔꯖ ꯇꯧꯔ ꯂꯩꯔꯤꯁꯦ ꯀꯔꯤꯅꯣ? ꯑꯩꯈꯣꯏꯗꯤ ꯁꯦꯡꯗꯣꯛꯆꯕꯅꯦꯕ꯫ ꯑꯗꯨꯅ ꯌꯥꯝꯅ ꯏꯀꯥꯏꯅꯤꯡꯉꯥꯏꯅꯦ, ꯌꯥꯝ ꯅꯣꯛꯅꯤꯡꯕ ꯄꯣꯛꯑꯦ꯫ ꯑꯗꯨꯅ ꯃꯊꯧꯅꯥ ꯃꯔꯤꯡꯖꯦꯜ ꯂꯩꯕ ꯇꯥꯔꯒꯗꯤ, ꯒꯠꯁ ꯂꯩꯕ ꯇꯥꯔꯒꯗꯤ, ꯂꯣꯏꯅ ꯃꯣꯏ ꯔꯤꯖꯥꯏꯟ ꯇꯧꯊꯣꯛꯑꯣ꯫ ꯑꯩꯈꯣꯏ ꯀꯣꯡꯒ꯭ꯔꯦꯁꯀꯤꯁꯨ ꯇꯧꯅꯤ ꯍꯥꯏꯗꯨꯅꯦ ꯁ꯭ꯔꯤ ꯀꯩꯁꯥꯝ ꯃꯦꯘꯆꯟꯗ꯭ꯔꯅ꯫ ꯇꯧꯊꯣꯛꯑꯣ, ꯑꯩꯈꯣꯏꯁꯨ ꯇꯧꯊꯣꯛꯀꯦ, MLA ꯑꯣꯏꯕ ꯇꯧꯊꯣꯛꯀꯦ, ꯐ꯭ꯔꯦꯁ ꯏꯂꯦꯛꯁꯟ ꯑꯃ ꯇꯧꯁꯦ ꯍꯥꯏꯗꯣ꯫ 2027ꯗꯨ ꯉꯥꯏꯗ꯭ꯔꯁꯨ ꯍꯧꯖꯤꯛ ꯇꯧꯔꯣꯅꯦ, ꯃꯈꯣꯏꯅ ꯌꯥꯝꯅ ꯑꯗꯨꯒꯤ ꯆꯥꯡꯌꯦꯡꯗꯣ ꯄꯥꯝ ꯇꯥꯔꯒꯗꯤ꯫ ꯑꯩꯅ ꯁꯤ ꯍꯥꯏꯖꯔꯤꯕꯗꯤ, ꯏꯂꯦꯛꯁꯟꯗ ꯑꯩꯈꯣꯏ ꯋꯥꯔꯤ ꯋꯥꯇꯥꯏ ꯇꯧꯔꯒ ꯄ꯭ꯔꯖꯥꯅ ꯀꯩꯁꯨ ꯇꯥꯅꯤꯡꯉꯝꯃꯣꯏ ꯍꯧꯖꯤꯛꯇ, ꯏꯔꯥꯡꯒꯤ ꯄꯤꯛ ꯇꯥꯏꯃꯤꯡꯁꯤꯗ꯫ ꯑꯗꯨꯅ ꯃꯈꯣꯏꯅ ꯍꯥꯏꯔꯕꯅꯤꯅ ꯇꯁꯦꯡꯅ ꯅꯤꯌꯣꯝꯒꯤ ꯑꯣꯏꯕ ꯋꯥꯔꯤꯗꯨ ꯉꯥꯡꯅꯁꯦꯕ, ꯄꯣꯏꯟꯗ, ꯔꯨꯜꯗ꯫ ꯑꯩꯈꯣꯏ ꯄꯉꯥꯡ ꯉꯥꯡꯕꯗꯨ ꯅꯠꯇꯕ, ꯄ꯭ꯔꯖꯥ ꯀꯟꯐ꯭ꯌꯨꯖꯟ ꯆꯠꯍꯟꯕꯁꯤ ꯅꯠꯇꯕ꯫ ꯑꯗꯨꯅ ꯑꯅꯤꯁꯨꯕꯗ ꯑꯩꯅ ꯊꯝꯅꯤꯡꯕꯗꯤ, ꯁꯨ ꯀꯣꯡꯒ꯭ꯔꯦꯁꯅ ꯆꯥꯔ ꯍꯨꯜꯂꯝꯕ ꯍꯥꯏꯁꯦ ꯀꯩꯅꯣ? ꯁꯨ ꯇꯧꯕꯗ ꯀꯩꯁꯨ ꯂꯥꯟꯗꯦ꯫ ꯑꯩ ꯑꯃꯨꯛꯀꯁꯨ ꯍꯥꯏꯖꯔꯤ, ꯁꯨ ꯇꯧꯕꯗ ꯃꯁꯤꯗꯩꯗ ꯀꯔꯤꯒꯨꯝꯕ ꯄ꯭ꯔꯣꯕ꯭ꯂꯦꯝ ꯑꯝꯇ ꯂꯩꯇꯦ꯫ ꯂꯩ ꯍꯥꯏꯔꯤꯕ ꯐꯣꯔꯦꯟ ꯅꯦꯁꯅꯦꯜ ꯑꯃ ꯌꯥꯎꯋꯦ ꯍꯥꯏꯕꯗꯣ, ꯃꯈꯣꯏ ꯍꯧꯖꯤꯛ ꯐꯥꯗꯕ ꯀꯔꯤꯒꯤꯅꯣ ꯍꯥꯏꯗꯅ ꯀꯣꯡꯒ꯭ꯔꯦꯁꯅ ꯑꯦꯕ꯭ꯔꯤ ꯄ꯭ꯂꯦꯠꯐꯣꯝꯗ ꯍꯥꯏꯔꯕꯅꯦ꯫ ꯐꯥꯗꯕ ꯀꯔꯤꯒꯤꯅꯣ, ꯂꯣꯒꯤ ꯃꯇꯨꯡ ꯏꯟꯅ ꯗꯟꯗꯤ ꯄꯤꯗꯕ ꯀꯔꯤꯒꯤꯅꯣ, ꯖꯦꯜꯗ ꯊꯝꯗꯕ ꯀꯔꯤꯒꯤꯅꯣ ꯍꯥꯏꯕꯅꯦ꯫ ꯁꯔꯀꯥꯔꯁꯤ ꯏꯁ ꯑꯦ ꯀꯟꯇꯤꯅ꯭ꯌꯨꯁ ꯄ꯭ꯔꯣꯁꯦꯁꯅꯦ꯫ ꯑꯩꯈꯣꯏꯅ ꯇꯧꯔꯝꯕ ꯂꯨꯞ ꯍꯣꯜꯁ ꯈꯔ ꯂꯩꯔꯝꯕꯁꯤꯡꯗꯣ ꯃꯈꯣꯏ ꯀꯔꯤꯒꯤ ꯁꯦꯝꯗꯣꯛꯇꯕꯅꯣ, ꯃꯈꯣꯏ ꯀꯔꯤꯒꯤ ꯁꯨ ꯂꯧꯊꯣꯛꯇꯕꯅꯣ? ꯃꯈꯣꯏ ꯄꯥꯝꯗꯦ ꯍꯥꯏ ꯇꯥꯔꯒꯗꯤ, ꯐꯠꯇ꯭ꯔꯦ ꯍꯥꯏꯕ ꯇꯥꯔꯒꯗꯤ꯫ ꯑꯗꯨꯁꯨ ꯉꯝꯗꯕ꯫ ꯀꯣꯡꯒ꯭ꯔꯦꯁꯅ ꯁꯨ ꯊꯝꯃꯝꯕꯅꯦ, ꯁꯨ ꯊꯝꯃꯝꯕꯅꯦ ꯍꯥꯏꯔꯒ ꯁꯨꯝ ꯂꯩ ꯌꯥꯕ꯭ꯔꯣ? ꯀꯔꯤꯒꯤꯅꯣꯕꯁꯦ? ꯑꯗꯨꯅ ꯏꯔꯥꯡ ꯄꯨꯝꯅꯃꯛꯁꯤ ꯀꯨꯞꯁꯟꯅꯅꯕꯒꯤꯗꯃꯛꯇ ꯑꯗꯨꯒꯨꯝꯕ ꯋꯥ ꯑꯃꯃꯝ ꯄꯨꯊꯣꯛ ꯄꯨꯊꯣꯛꯑꯒ ꯇꯧꯕꯗꯤ ꯌꯥꯔꯣꯏꯕ꯫ ꯑꯗꯨꯅ ꯑꯁꯤꯒꯨꯝꯕ ꯃꯈꯣꯏꯅ ꯇꯧꯔꯤꯕ ꯁꯣꯏꯔꯦ ꯈꯜꯂꯤꯕ ꯁꯨ ꯈꯨꯠꯂꯥꯏ ꯄꯥꯏꯕ ꯑꯥꯔꯝ ꯒ꯭ꯔꯨꯞ ꯑꯃ, ꯏꯟꯁꯔꯖꯦꯟ ꯒ꯭ꯔꯨꯞ ꯑꯃ, ꯃꯤꯂꯤꯇꯦꯟꯁ ꯑꯣꯏꯁꯅꯨ, ꯑꯦꯅꯤ ꯑꯟꯗꯔꯒ꯭ꯔꯥꯎꯟꯒꯤ ꯑꯣꯔꯒꯅꯥꯏꯖꯦꯁꯟ ꯑꯃꯅ ꯃꯦꯟ ꯁ꯭ꯇ꯭ꯔꯤꯝꯗ ꯆꯪꯖꯔꯛꯑꯒꯦ, ꯑꯩꯈꯣꯏ ꯈꯨꯠꯂꯥꯏ ꯊꯥꯗꯣꯛꯑꯒꯦ, ꯁꯥꯟꯇꯤꯒꯤ ꯋꯥꯔꯤ ꯁꯥꯟꯅꯕ ꯄꯥꯝꯃꯦ ꯍꯥꯏꯔꯛꯄꯗ, ꯄ꯭ꯔꯤꯊꯤꯕꯤ ꯄꯨꯝꯕ, ꯃꯥꯂꯦꯝ ꯄꯨꯝꯕꯗ ꯌꯥꯔꯣꯏꯗꯕ ꯑꯣꯊꯣꯔꯤꯇꯤꯁꯤ ꯀꯅꯥꯅꯣ? ꯂꯣꯏꯅ ꯌꯥꯒꯅꯦꯕ꯫ ꯑꯗꯨꯅ ꯃꯦꯟ ꯁ꯭ꯇ꯭ꯔꯤꯝꯗ ꯄꯨꯔꯛꯅꯕ ꯍꯣꯠꯅꯕ ꯍꯥꯏꯕꯁꯦ, whomsoever the government is, ꯃꯁꯤ ꯃꯈꯣꯏꯒꯤ ꯃꯊꯧꯅꯦꯕ꯫ ꯑꯗꯨ ꯂꯨꯔꯤꯕꯗꯤ ꯁꯨꯗꯨꯒꯤ ꯒ꯭ꯔꯥꯎꯟ ꯔꯨꯜ ꯆꯠꯅꯍꯟꯕ ꯉꯝꯗ꯭ꯔꯤꯕ BJPꯁꯤꯗ ꯉꯁꯤꯐꯥꯎ ꯀꯅꯥꯝꯇꯅ ꯀꯣꯏꯁꯟ ꯇꯧꯗꯦꯕ꯫ ꯒ꯭ꯔꯥꯎꯟ ꯔꯨꯜꯗꯨꯗ ꯍꯥꯏꯔꯤꯕ ꯃꯌꯥꯝꯗꯣ ꯅꯩꯅꯃꯟꯗꯅ ꯁꯤ ꯀꯩꯅꯣ ꯇꯧꯔꯦꯕ꯫ ꯑꯗꯨꯅ ꯅꯩꯅꯒꯗꯕꯅ ꯄꯤꯛ ꯊꯟꯕ, ꯅꯩꯅꯒꯗꯕ ꯏꯁꯨ ꯃꯥꯡꯗ ꯇꯥꯔꯤꯕ ꯊꯣꯛꯏꯕ ꯊꯧꯗꯣꯛ ꯋꯥꯊꯣꯛ ꯄꯨꯝꯅꯃꯛꯁꯤ ꯀꯨꯞꯁꯟ ꯀꯨꯞꯁꯜꯂꯒ ꯀꯣꯡꯒ꯭ꯔꯦꯁꯇ ꯆꯥꯔꯖ ꯇꯧꯕ ꯌꯥꯕ ꯇꯣꯄꯤꯛ ꯑꯃꯃꯝ ꯈꯟꯒꯠ ꯈꯟꯒꯠꯂꯒ ꯄꯨꯈꯠꯂꯒ ꯉꯁꯤ ꯑꯩꯈꯣꯏꯅ ꯊꯦꯡꯅꯔꯤꯕ ꯑꯋꯥꯕ ꯀꯌꯥꯁꯦ ꯀꯥꯎꯊꯣꯛꯍꯟꯕꯒꯤ ꯇꯥꯏꯞꯇ ꯑꯩꯈꯣꯏꯗ ꯏꯔꯥꯛꯅꯍꯜꯂꯒ ꯊꯝꯃꯤꯁꯦ, ꯃꯁꯤ BJPꯒꯤ ꯃꯤꯇ꯭ꯔꯪꯅꯦ, ꯃꯈꯣꯏꯅ ꯁꯥꯟꯅꯕ ꯂꯤꯂꯥꯅꯦ, ꯃꯈꯣꯏꯒꯤ ꯄ꯭ꯔꯣꯛꯁꯤ ꯋꯥꯔ, BJPꯒꯤ ꯄ꯭ꯔꯣꯛꯁꯤ ꯋꯥꯔ, BJPꯅ ꯁꯦꯝꯕ ꯑꯥꯔꯇꯤꯐꯤꯁꯤꯌꯦꯜ ꯈꯨꯠꯁꯦꯝꯒꯤ ꯑꯣꯏꯕ ꯏꯔꯥꯡ ꯉꯁꯤ ꯐꯥꯎꯕ ꯂꯣꯏꯁꯤꯟꯗꯅ ꯊꯝꯃꯤꯁꯦ, ꯃꯁꯤ ꯃꯈꯣꯏꯅ ꯐꯅꯌꯥꯝ ꯑꯦꯅꯤ XYZ ꯑꯃꯗ ꯆꯥꯔꯖ ꯇꯧꯔꯁꯨ ꯌꯥꯔꯣꯏ꯫ ꯄꯥꯋꯔ ꯄꯥꯏꯔꯤꯁꯤ ꯃꯈꯣꯏꯅꯦ, ꯃꯈꯣꯏꯅ ꯂꯣꯏꯁꯤꯟꯒꯗꯕꯅꯦ, ꯃꯈꯣꯏꯅ ꯁꯣꯂꯨꯁꯟ ꯄꯨꯔꯛꯀꯗꯕꯅꯦ꯫ ꯁꯔꯀꯥꯔ ꯄꯥꯏꯔꯤꯁꯤ ꯃꯣꯏꯅꯦ, ꯑꯩꯈꯣꯏꯅ ꯑꯣꯄꯣꯖꯤꯁꯟꯅꯦ꯫ ꯑꯩꯈꯣꯏꯗꯤ ꯂꯣꯏꯁꯤꯟꯅꯅꯕ ꯇꯛꯁꯟꯕ, ꯃꯤꯌꯥꯝꯒꯤ ꯈꯣꯜꯂꯥꯎ ꯔꯤꯄ꯭ꯔꯖꯦꯟ ꯇꯧꯔꯒ ꯑꯩꯈꯣꯏꯅ ꯑꯣꯊꯣꯔꯤꯇꯤꯁꯤꯡꯗ ꯉꯥꯡꯕ, ꯇꯛꯁꯟꯕ, ꯇꯥꯗꯕꯗꯨ ꯇꯥꯍꯟꯕꯁꯤꯅ ꯑꯩꯈꯣꯏꯒꯤ ꯏꯊꯧꯅꯦ꯫ ꯃꯈꯣꯏꯒꯤ ꯃꯊꯧꯅ ꯑꯦꯛꯁꯟꯗꯣ ꯑꯗꯨꯅꯦꯕ꯫ ꯃꯊꯧ ꯇꯧꯗꯣꯔꯤꯁꯦ, ꯏꯅꯦꯛ ꯇꯧꯗꯣꯏꯁꯦ ꯃꯣꯏꯅꯦꯕ꯫ ꯃꯈꯣꯏꯅ ꯑꯣꯊꯣꯔꯤꯇꯤꯅꯦꯅ꯫ ꯑꯗꯨꯅ ꯃꯁꯤ ꯈꯪꯅ ꯆꯠꯍꯟꯅꯤꯡꯉꯦ꯫ ꯑꯣꯄꯣꯖꯤꯁꯟꯒꯤ ꯔꯣꯜ ꯂꯧꯕꯗꯧꯅ ꯇꯧꯕꯁꯦ ꯏꯀꯥꯏꯅꯤꯡꯉꯥꯏꯅꯦ, ꯑꯩꯈꯣꯏ ꯅꯣꯛꯅꯤꯡꯕ ꯐꯥꯎꯋꯦ꯫ ꯑꯩ ꯁꯨꯃꯥꯏꯅ ꯊꯝꯖꯒꯦ꯫ ꯒꯣꯝꯀꯦ, ꯑꯩ ꯋꯥꯍꯪ ꯑꯃꯇꯪꯒ ꯑꯩ ꯊꯝꯍꯧꯒꯦ꯫ ꯑꯩꯈꯣꯏ ꯌꯨꯅꯤꯌꯟ ꯍꯣꯝ ꯃꯤꯅꯤꯁꯇꯔꯅ ꯀꯨꯀꯤ ꯑꯃꯗꯤ ꯃꯩꯇꯩ ꯑꯅꯤꯒꯤ ꯃꯔꯛꯇ ꯔꯤꯀꯟꯁꯥꯏꯜ ꯇꯧꯔꯕ ꯃꯇꯨꯡꯗ ꯑꯩꯈꯣꯏꯒꯤ ꯑꯅꯧꯕ ꯁꯔꯀꯥꯔ ꯑꯃ ꯁꯦꯝꯒꯅꯤ ꯍꯥꯏꯕꯁꯤꯒꯤ ꯃꯇꯥꯡꯁꯤꯗꯁꯨ ꯑꯩꯈꯣꯏꯒꯤ ꯊꯣꯡꯖꯨ ꯀꯦꯟꯗ꯭ꯔꯒꯤ MLAꯅ ꯐꯣꯡꯗꯣꯛꯈꯤꯕꯒꯤ ꯃꯇꯨꯡ ꯏꯟꯅ ꯍꯥꯏꯔꯤꯕ ꯊꯝꯂꯛꯏꯕ ꯁ꯭ꯇꯦꯠꯃꯦꯟꯁꯤ ꯌꯥꯝꯅ ꯂꯩꯕꯥꯛ ꯃꯆꯥ ꯇꯥꯕ ꯁ꯭ꯇꯦꯠꯃꯦꯟ ꯑꯃꯈꯛꯅꯤ꯫ ꯊꯝꯂꯛꯏꯕ ꯋꯥꯐꯝꯁꯤꯁꯨ ꯑꯃꯨꯛ ꯀꯣꯡꯒ꯭ꯔꯦꯁꯅ ꯃꯤꯌꯥꯝꯗ ꯂꯥꯟꯅ ꯂꯝꯖꯤꯡꯗꯅ, ꯂꯥꯟꯅ ꯂꯝꯖꯤꯡꯅꯕ ꯍꯣꯠꯅꯔꯦ ꯍꯥꯏꯕ ꯁ꯭ꯇꯦꯠꯃꯦꯟ ꯑꯃꯁꯨ ꯕꯝꯀꯤꯟ ꯊꯝꯃꯤꯀꯣ꯫ ꯃꯁꯤꯒꯤ ꯁ꯭ꯇꯦꯠꯃꯦꯟꯗꯗꯤ ꯕꯝꯀꯤꯟ ꯀꯔꯤ ꯀ꯭ꯂꯦꯔꯤꯐꯤꯀꯦꯁꯟꯁꯦ ꯀꯔꯤ ꯀꯃꯥꯏꯅ ꯄꯤꯅꯤꯡꯉꯤ? ꯃꯤꯌꯥꯝꯗ ꯀꯣꯡꯒ꯭ꯔꯦꯁꯅ ꯑꯔꯥꯟꯕ ꯂꯥꯟꯅ ꯂꯝꯖꯤꯡꯉꯦ ꯍꯥꯏꯕ ꯁ꯭ꯇꯦꯠꯃꯦꯟ ꯑꯃꯈꯛ ꯄꯤꯔꯤꯕꯁꯦ, ꯁꯤꯒꯤ ꯃꯇꯥꯡꯗꯗꯤ ꯀꯔꯤ ꯀꯃꯥꯏꯅ, ꯀꯔꯤ ꯀ꯭ꯂꯦꯔꯤꯐꯤꯀꯦꯁꯟ ꯃꯌꯥꯝꯗ ꯄꯤꯅꯤꯡꯉꯤ? ꯀꯣꯡꯒ꯭ꯔꯦꯁ ꯄꯥꯔꯇꯤꯅ ꯂꯥꯟꯅ ꯄ꯭ꯔꯖꯥ ꯂꯝꯖꯤꯡꯉꯦ ꯍꯥꯏꯕꯁꯦ, ꯑꯩꯗꯤ ꯑꯗꯨꯃꯥꯏꯅ ꯂꯝꯖꯤꯡꯉꯦ ꯍꯥꯏꯔꯝꯃꯒ ꯇꯣꯛꯈꯤꯕꯁꯤ ꯄꯥꯝꯗꯦ꯫ ꯀꯔꯤ ꯀꯔꯤꯕꯨꯅꯣ ꯑꯩꯈꯣꯏꯅ ꯇꯧꯔꯤꯕ ꯑꯁꯣꯏꯕ ꯑꯔꯥꯟꯕꯁꯦ ꯍꯥꯏꯕꯁꯦ ꯑꯩꯗꯤ ꯄꯣꯏꯟ ꯋꯥꯏꯁ ꯌꯥꯝ ꯄꯤꯟ ꯄꯣꯏꯟ ꯇꯧꯍꯟꯅꯤꯡꯉꯦ꯫ ꯑꯗꯨꯒ ꯏꯟꯗꯤꯔꯥ ꯒꯥꯟꯙꯤꯒꯤ ꯋꯥꯔꯤ ꯇꯧꯕꯩ ꯃꯇꯝ ꯅꯠꯇꯦ ꯍꯧꯖꯤꯛ꯫ ꯑꯩ ꯁꯔꯀꯥꯔ ꯄꯥꯏꯔꯤꯕ, ꯄꯥꯋꯔꯗ ꯂꯩꯕ ꯑꯩꯈꯣꯏ ꯔꯨꯂꯤꯡ ꯄꯥꯔꯇꯤꯁꯦ, ꯃꯁꯤ ꯃꯊꯧ ꯌꯥꯝ ꯇꯧꯍꯟꯅꯤꯡꯉꯦ꯫ ꯑꯗꯨꯒ ꯑꯩꯈꯣꯏ ꯊꯣꯡꯖꯨꯒꯤ ꯑꯣꯅꯔꯦꯕꯜꯅ ꯌꯥꯝ ꯖꯦꯟꯇꯜꯃꯦꯟ ꯑꯃꯅꯦ, ꯌꯥꯝꯅ ꯁ꯭ꯃꯥꯏꯂꯤꯡ ꯇꯧꯔꯒ ꯌꯥꯝꯅ ꯁꯣꯐ ꯑꯣꯏꯕ, ꯗꯥꯎꯟ ꯇꯨ ꯑꯥꯔꯠ ꯑꯣꯏꯕ ꯃꯤꯁꯛ ꯑꯃꯅꯦ꯫ ꯑꯗꯨ ꯉꯔꯥꯡ ꯅꯍꯥꯟꯗꯤ ꯌꯥꯝ ꯁꯥꯎꯕꯒꯤ ꯃꯃꯤ ꯑꯃ ꯎꯏ꯫ ꯑꯗꯣ ꯑꯩꯗꯤ ꯃꯁꯥꯒꯤ ꯊꯃꯣꯏꯗꯒꯤ ꯁꯥꯎꯔꯒ ꯍꯥꯏꯔꯛꯏꯕ꯭ꯔꯥ, ꯀꯅꯥꯒꯨꯝꯕ ꯈꯔꯅ ꯏꯟꯁꯤꯜꯂꯒ ꯑꯩꯈꯣꯏ ꯍꯥꯏꯍꯜꯂꯤꯕ꯭ꯔꯥ ꯍꯥꯏꯕꯗꯨꯁꯨ ꯑꯩꯈꯣꯏ ꯈꯪꯗꯦꯀꯣ꯫ ꯑꯗꯨꯒ ꯅꯨꯃꯤꯠꯁꯤ ꯑꯩꯈꯣꯏꯒꯤ ꯀꯣꯡꯒ꯭ꯔꯦꯁꯀꯤ ꯄ꯭ꯔꯣꯒ꯭ꯔꯥꯝ ꯑꯃ ꯂꯩꯕꯒꯤꯗꯃꯛꯇ ꯃꯗꯨꯅ ꯍꯦꯗꯂꯥꯏꯟꯁ ꯑꯣꯏꯔꯅꯤ ꯍꯥꯏꯗꯅ ꯑꯩꯈꯣꯏ ꯀꯔꯤꯒꯨꯝꯕ ꯈꯔ ꯆꯥꯔꯖ ꯈꯔ ꯇꯧꯍꯧꯗꯕ ꯌꯥꯗꯦ ꯍꯥꯏꯕꯒꯤ ꯑꯩꯈꯣꯏ ꯊꯑꯣꯏꯅ ꯁ꯭ꯇꯦꯠꯃꯦꯟ ꯑꯃ ꯀꯣꯛ ꯊꯣꯛꯆꯜꯂꯛꯄꯁꯨ ꯑꯃꯨꯛ ꯃꯥꯜꯂꯦꯕ꯫ ꯑꯗꯣ ꯃꯁꯤꯗꯩꯗ ꯑꯩꯈꯣꯏꯅ ꯍꯥꯏꯅꯤꯡꯉꯤꯗꯤ ꯏꯁꯨꯁꯦ ꯃꯣꯏꯅ ꯃꯁꯛꯁꯤ ꯈꯪꯒꯗꯕꯅꯦꯕ꯫ ꯑꯗꯨꯅ ꯑꯩꯈꯣꯏꯅ ꯂꯥꯟꯅ ꯂꯝꯖꯤꯡꯉꯒꯁꯨ ꯀꯔꯝꯕ ꯑꯦꯔꯤꯌꯥꯗꯅꯣ, ꯀꯔꯝꯕ ꯄꯣꯏꯟꯗꯅꯣ ꯑꯩꯈꯣꯏꯅ ꯂꯥꯟꯅ ꯂꯝꯖꯤꯡꯉꯤꯁꯤ ꯑꯝꯇ ꯀꯩꯅꯣ ꯇꯧꯕꯤꯔꯛꯑꯣ꯫ ꯑꯣꯄꯣꯖꯤꯁꯟꯅ ꯃꯤ ꯁꯨꯃꯥꯏꯅ ꯍꯨꯝꯃꯒ ꯄꯨꯔꯒ ꯂꯩꯕꯥꯛꯁꯤ ꯄꯨꯕ ꯌꯥꯕ ꯅꯠꯇꯦꯕ꯫ ꯁꯔꯀꯥꯔꯒꯤ ꯃꯈꯨꯠꯇ ꯂꯣꯏ ꯂꯩꯕ ꯉꯥꯛꯇꯅꯦꯕ꯫ ꯑꯗꯨꯁꯨ ꯑꯩꯈꯣꯏ ꯃꯉꯥꯁꯤꯅ ꯀꯩꯗꯧꯗꯣꯏꯅꯣꯕ? ꯃꯁꯤ ꯍꯟꯖꯟ ꯍꯟꯖꯟ ꯍꯥꯏꯗꯅ ꯑꯗꯨꯝ ꯂꯩꯔꯦ꯫ ꯑꯩꯗꯤ ꯇꯣꯄꯤꯛꯁꯤ ꯐꯖ ꯐꯖꯕ ꯈꯟꯅꯅꯤꯡꯉꯥꯏꯁꯤꯅ ꯄꯤꯛ ꯊꯜꯂ ꯂꯩꯔꯀꯥꯟꯁꯤꯗ ꯑꯩꯈꯣꯏꯅ ꯁꯤꯒꯨꯝꯕꯁꯤꯗ ꯇꯧꯔꯒ ꯃꯃꯜ ꯌꯥꯝꯈ꯭ꯔꯕ ꯑꯩꯈꯣꯏꯒꯤ ꯄ꯭ꯔꯤꯁꯤꯌꯁ ꯇꯥꯏꯃꯤꯡꯁꯦ ꯃꯥꯡꯍꯟꯕꯁꯦ ꯑꯩꯈꯣꯏ ꯄꯥꯝꯃꯨꯏꯌꯦꯕ꯫ ꯁꯤꯅꯦꯕ BJPꯒꯤ ꯗꯥꯏꯚꯔꯠ ꯇꯦꯛꯇꯤꯛꯁ ꯍꯥꯏꯁꯦ꯫ ꯃꯇꯝ ꯃꯥꯡꯍꯟꯅꯕ ꯍꯣꯠꯅꯕ, ꯃꯤ ꯀꯟꯐ꯭ꯌꯨꯁ ꯆꯠꯅꯕ ꯍꯣꯠꯅꯕ, ꯑꯗꯒꯤ ꯀꯩꯅꯣ ꯇꯧꯅꯕ ꯍꯣꯠꯅꯕ, ꯁꯨꯝ ꯇꯧꯔꯒ ꯇꯧꯔꯒ ꯏꯔꯥꯡꯁꯤ ꯀꯥꯎꯊꯣꯛꯈꯤꯅꯕ꯫ ꯇꯣꯄꯤꯛ ꯑꯃ ꯄꯨꯈꯠꯂꯛꯑꯅꯤ, ꯇꯣꯄꯤꯛꯇꯨꯗ ꯅꯩꯅꯔꯅꯤ, ꯄ꯭ꯔꯖꯥꯁꯤ ꯊꯣꯛꯏꯕ ꯏꯔꯥꯡ ꯉꯥꯏꯍꯥꯛꯇꯪ ꯀꯥꯎꯊꯣꯛꯈ꯭ꯔꯅꯤ꯫ ꯑꯗꯩ ꯀꯣꯡꯒ꯭ꯔꯦꯁꯇꯁꯨ, "ꯑꯦ, ꯀꯣꯡꯒ꯭ꯔꯦꯁꯁꯨ ꯁꯨꯃꯥꯏꯅ ꯇꯧꯕ꯭ꯔꯅꯦ? ꯃꯣꯏꯁꯨ ꯑꯗꯨꯗꯤ ꯈꯔ ꯂꯥꯟꯕ ꯃꯥꯜꯂꯦꯅꯦ" ꯍꯥꯏꯅ ꯄ꯭ꯔꯖꯥꯗ ꯀꯩꯅꯣ ꯑꯃ ꯆꯃꯝꯅꯕ ꯑꯃ ꯄꯣꯛꯍꯜꯂꯀꯥꯟꯗ BJPꯗ 100% ꯁꯥꯎꯔꯝꯕꯗꯣ 10% ꯍꯟꯊꯍꯜꯂꯒ 90% ꯁꯥꯎꯅꯅꯕ ꯑꯗꯨꯒꯨꯝꯕ ꯇꯦꯛꯅꯤꯛꯅꯦꯕ ꯁꯤꯖꯤꯟꯅꯔꯤꯁꯦ꯫ ꯂꯥꯟ ꯂꯣꯏꯁꯟꯒꯦ, ꯁꯣꯂꯨꯁꯟ ꯄꯨꯔꯛꯀꯦ ꯍꯥꯏꯕꯁꯤꯗꯤ ꯈꯟꯗꯦꯕ ꯃꯣꯏ꯫ ꯃꯈꯣꯏꯗ ꯃꯤꯌꯥꯝꯅ ꯌꯥꯗ꯭ꯔꯤꯕ, ꯃꯈꯣꯏꯗ ꯄꯦꯟꯅꯗ꯭ꯔꯤꯕ, ꯃꯈꯣꯏꯗ ꯁꯥꯎꯅꯤꯡꯉꯤꯕꯁꯦ ꯀꯝꯗꯧꯅ ꯃꯁꯤ ꯑꯩꯈꯣꯏ ꯑꯃꯨꯛ ꯔꯤꯒꯦꯟ ꯇꯧꯍꯜꯂꯛꯀꯗꯒꯦ ꯍꯥꯏꯕꯔꯣꯝꯗ ꯑꯣꯏꯅ ꯀꯣꯛ ꯊꯥꯗ ꯂꯩꯔꯦꯕ꯫ ꯁꯤ ꯃꯣꯏꯒꯤ ꯇꯦꯛꯅꯤꯛꯅꯦꯕ꯫ ꯑꯗꯨ ꯑꯣꯏꯇꯥꯔꯗꯤ ꯑꯩꯈꯣꯏ ꯀꯃꯥꯏꯅ ꯏꯔꯥꯡꯁꯤ ꯂꯣꯏꯁꯤꯜꯂꯛꯄ ꯉꯝꯅꯤ? ꯑꯗꯨꯅ ꯏꯟꯗꯤꯔꯥ ꯒꯥꯟꯙꯤ 1971ꯒꯤ, 1975ꯀꯤ ꯋꯥꯔꯤ ꯇꯧꯒꯗꯕ ꯅꯠꯇꯦꯕ꯫ 2025ꯇ ꯊꯣꯛꯏꯕ ꯃꯥꯒꯤ ꯁꯔꯀꯥꯔꯁꯤꯒꯤ ꯃꯇꯝꯗ ꯍꯧꯖꯤꯛꯇ ꯃꯃꯥꯡꯗ ꯇꯥꯔꯤꯕ ꯁꯤ ꯄ꯭ꯔꯣꯕ꯭ꯂꯦꯝꯁꯤ ꯍꯥꯟꯅ ꯑꯝꯇ ꯁꯣꯜꯕ ꯇꯧꯅꯤ꯫ ꯑꯗꯨꯒ ꯀꯣꯟꯅ ꯏꯟꯗꯤꯔꯥ ꯒꯥꯟꯙꯤ ꯃꯇꯝꯗꯨꯗ ꯑꯃꯨꯛ ꯆꯠꯁꯦꯕ꯫ ꯁꯤꯗꯩꯗ ꯃꯃꯥꯡꯗ ꯇꯥꯔꯤꯕ ꯗꯥꯏꯇ ꯃꯌꯥꯝꯁꯤꯗꯩ ꯅꯥꯊꯩꯔ ꯆꯠꯂꯒ ꯏꯟꯗꯤꯔꯥ ꯒꯥꯟꯙꯤ, ꯔꯥꯖꯤꯕ ꯒꯥꯟꯙꯤ, ꯖꯋꯥꯍꯔꯂꯥꯜ ꯅꯦꯍꯔꯨ ꯇꯧꯔ ꯂꯩꯗꯅ꯫ ꯀꯩꯅꯣ ꯃꯣꯏꯅ ꯇꯧꯔꯤꯁꯤꯕꯣ? ꯃꯃꯥꯏ ꯏꯀꯥꯏꯒꯦꯗꯤ ꯍꯥꯏꯗꯅ ꯑꯩ ꯌꯥꯝ ꯉꯥꯡꯅꯤꯡꯗꯦꯗ꯫ ꯃꯣꯏ ꯑꯗꯨ ꯁꯨꯃꯥꯏꯅ ꯉꯥꯡꯅꯔꯛ ꯇꯥꯔꯒꯗꯤ ꯑꯩꯈꯣꯏ ꯍꯨꯟꯅꯔꯛꯄ ꯑꯃꯨꯛ ꯇꯥꯅꯦꯕ꯫ ꯑꯗꯨꯅ ꯃꯁꯤ ꯇꯧꯍꯜꯂꯒ ꯑꯩꯈꯣꯏ ꯃꯈꯣꯏꯒꯤ ꯀꯔꯤꯒꯨꯝꯕ ꯑꯃ ꯃꯣꯏ ꯇꯣꯡꯖꯕ ꯂꯩꯕ꯭ꯔꯥ ꯈꯪꯗꯦꯀꯣ꯫ ꯑꯗꯨꯒꯤ ꯄꯕ꯭ꯂꯤꯛ ꯃꯣꯃꯦꯟꯇꯝ ꯑꯃ ꯃꯣꯏꯗ ꯀ꯭ꯔꯤꯌꯦꯠ ꯇꯧꯔꯛꯅꯕ ꯑꯩꯈꯣꯏ ꯁꯤꯟꯕꯅꯦ ꯍꯥꯏꯗꯅ ꯑꯩ ꯑꯗꯨꯃꯥꯏꯅ ꯊꯝꯖꯅꯤꯡꯉꯦ ꯑꯍꯥꯟꯕ round. Okay, thank you very much. ꯑꯩ ꯑꯩꯈꯣꯏꯒꯤ ꯑꯣꯖꯥ ꯁꯨꯖꯥꯇꯥꯗ ꯑꯃꯨꯛ ꯂꯥꯛꯆꯒꯦ꯫ ꯕꯝꯀꯤꯟ, ꯍꯧꯖꯤꯛ ꯑꯩꯈꯣꯏ ꯑꯣꯖꯥ ꯁꯨꯖꯥꯇꯥꯅ ꯋꯥꯍꯪ ꯑꯃꯈꯛ ꯊꯝꯈꯤꯕꯗꯣ, ꯕꯝꯀꯤꯟ, ꯀ꯭ꯂꯦꯔꯤꯐꯤꯀꯦꯁꯟ ꯇꯦꯟꯇꯛꯅ ꯄꯤꯕꯤꯌꯨ꯫ ꯍꯣꯏ, ꯑꯩꯈꯣꯏꯅ ꯀꯩꯅꯣꯁꯦ, ꯃꯃꯥꯡꯒꯤ ꯑꯦꯁꯦꯝꯕ꯭ꯂꯤ ꯁꯦꯁꯟ ꯐꯝꯒꯅꯤꯅ ꯇꯧꯔꯝꯕꯗꯨꯗ BJPꯅ ꯀꯤꯕꯗꯒꯤ ꯆꯦꯟꯈꯤꯕ ꯁꯦꯁꯟ ꯑꯃ ꯂꯩꯗꯅ, ꯑꯩꯈꯣꯏꯒꯤ, ꯑꯗꯨꯒ ꯀꯣꯟꯁꯇꯤꯇ꯭ꯌꯨꯁꯅꯦꯜ ꯀ꯭ꯔꯥꯏꯁꯤꯁ ꯂꯩꯁꯨ ꯂꯩꯇꯅ ꯑꯃ ꯇꯧꯁꯟꯅꯔꯒ ꯂꯩꯕ ꯃꯥꯜꯍꯟꯈꯤꯕ ꯑꯦꯁꯦꯝꯕ꯭ꯂꯤ ꯁꯦꯁꯟꯗꯣ꯫ ꯑꯗꯨꯒꯤ ꯑꯦꯁꯦꯝꯕ꯭ꯂꯤ ꯁꯦꯁꯟꯗꯨꯗ ꯀꯣꯡꯒ꯭ꯔꯦꯁꯅ ꯑꯩꯈꯣꯏꯒꯤ ꯑꯣꯅꯔꯦꯕꯜ ꯄ꯭ꯔꯦꯁꯤꯗꯦꯟꯠ ꯁ꯭ꯔꯤ ꯀꯩꯁꯥꯝ ꯃꯦꯘꯆꯟꯗ꯭ꯔꯅ ꯅꯣ ꯀꯟꯐꯤꯗꯦꯟꯁ ꯃꯣꯁꯟ ꯊꯥꯡꯒꯠꯂꯛꯄ ꯌꯥꯏ ꯍꯥꯏꯅ ꯈꯛ ꯍꯥꯏꯔꯨꯕꯗꯒꯤ, ꯑꯗꯨꯗꯒꯤ ꯀꯤꯗꯅ ꯑꯦꯁꯦꯝꯕ꯭ꯂꯤ ꯐꯝꯈꯤꯗ꯭ꯔꯤꯕꯅꯦꯕ꯫ ꯃꯣꯏ ꯆꯣꯞ ꯇꯧꯔꯦ ꯅꯪꯗꯅ꯫ ꯃꯣꯏ ꯀꯩꯅꯣ ꯇꯧꯔꯔꯣꯏ, ꯁꯔꯀꯥꯔ ꯄꯥꯏꯅ ꯄꯥꯏꯅ꯫ ꯑꯗꯨꯅ ꯍꯧꯖꯤꯛꯁꯤ ꯑꯃꯨꯛ ꯉꯔꯥꯡ ꯅꯍꯥꯟ ꯑꯩꯈꯣꯏ ꯑꯣꯅꯔꯦꯕꯜ ꯀꯣꯡꯒ꯭ꯔꯦꯁ ꯄ꯭ꯔꯦꯁꯤꯗꯦꯟꯠ ꯁ꯭ꯔꯤ ꯀꯩꯁꯥꯝ ꯃꯦꯘꯆꯟꯗ꯭ꯔꯅ ꯄ꯭ꯔꯦꯁ ꯃꯤꯠꯇ ꯑꯩꯈꯣꯏ ꯍꯥꯏꯈ꯭ꯔꯦ, ꯃꯤꯌꯥꯝꯅ ꯂꯣꯏꯅ ꯈꯪꯕꯤꯔꯝꯃꯅꯤ꯫ ꯐ꯭ꯔꯦꯁ ꯏꯂꯦꯛꯁꯟ ꯇꯧ ꯍꯥꯏꯁꯦ ꯑꯩ ꯏꯃꯥꯒꯤ ꯑꯗꯨꯒ ꯃꯔꯤ ꯂꯩꯅꯗꯣꯏꯅꯦ꯫ ꯐ꯭ꯔꯦꯁ ꯏꯂꯦꯛꯁꯟ ꯇꯧ ꯍꯥꯏꯁꯤ ꯀꯔꯤꯒꯤꯅꯣ ꯍꯥꯏꯕ ꯃꯇꯝꯗ, ꯏꯂꯦꯛꯁꯟ ꯄꯥꯝꯕꯒꯤꯁꯨ ꯅꯠꯇꯦ, ꯑꯩꯈꯣꯏ ꯑꯗꯨꯃꯥꯏꯅ ꯄꯥꯋꯔꯗ ꯌꯥꯝ ꯍꯪꯒ꯭ꯔꯤ ꯑꯣꯏꯔꯨꯕꯒꯤꯁꯨ ꯅꯠꯇꯦ꯫ ꯁꯣꯂꯨꯁꯟꯁꯤ ꯌꯥꯝ ꯊꯨꯅ ꯀꯩꯅꯣ ꯇꯧꯔꯛꯅꯕꯒꯤꯗꯃꯛꯇꯅꯤ꯫ ꯁꯣꯂꯨꯁꯟꯁꯦ ꯂꯩꯔꯤꯕ ꯑꯣꯊꯣꯔꯤꯇꯤꯁꯤꯅ ꯁꯣꯂꯨꯁꯟꯁꯤ ꯄꯨꯔꯛꯄ ꯉꯝꯗ ꯇꯥꯔꯒꯗꯤ, ꯁꯣꯂꯨꯁꯟ ꯄꯨꯔꯛꯅꯕ ꯍꯣꯠꯅꯕꯤꯗ꯭ꯔꯕꯅꯤꯅ, ꯑꯩꯈꯣꯏ ꯀꯅꯥꯅꯣ ꯁꯣꯂꯨꯁꯟ ꯄꯨꯔꯛꯄ ꯉꯝꯒꯗꯕ ꯑꯅꯧꯕ ꯃꯤꯍꯨꯠ ꯑꯃ ꯈꯟꯕꯅ ꯈ꯭ꯋꯥꯏꯗꯒꯤ ꯕꯦꯁ ꯑꯣꯞꯁꯟ ꯑꯣꯏꯅꯤ ꯍꯥꯏꯕꯗꯨꯅꯦꯕ ꯑꯩꯈꯣꯏ ꯁ꯭ꯔꯤ ꯀꯩꯁꯥꯝ ꯃꯦꯘꯆꯟꯗ꯭ꯔꯅ ꯐꯣꯡꯗꯣꯛꯄꯤꯔꯤꯁꯦ꯫ ꯃꯁꯤꯗꯩꯗ ꯐ꯭ꯔꯦꯁ ꯏꯂꯦꯛꯁꯟ ꯇꯧꯁꯦ ꯍꯥꯏꯔꯤꯁꯤ ꯀꯔꯤꯒꯤꯅꯣ? ꯂꯥꯟ ꯂꯣꯏꯁꯤꯟꯕ ꯉꯝꯗꯣꯏꯁꯤ ꯀꯅꯥꯅꯣ, ꯀꯅꯥ ꯅꯠꯇꯕꯅꯣ? ꯃꯊꯪꯒꯤꯗꯨꯗ ꯄꯥꯋꯔ ꯄꯥꯏꯔꯛꯄ ꯃꯤꯗꯨꯅ ꯂꯣꯏꯅ ꯉꯝꯗꯣꯏꯅꯦꯕ꯫ ꯂꯣꯏꯅ ꯉꯝꯗꯣꯏꯅꯦ ꯃꯤꯟꯁ ꯃꯤꯌꯥꯝꯅ ꯌꯦꯡꯕꯗ ꯀꯅꯥꯅ ꯇꯧꯕ ꯉꯝꯃꯦ, ꯀꯅꯥꯅ ꯇꯧꯕ ꯉꯝꯗꯦꯗꯣ ꯑꯗꯨꯗ ꯂꯣꯏ ꯊꯣꯛꯑꯅꯦꯕ꯫ ꯉꯝꯃꯦ, let them continue. ꯉꯝꯗ꯭ꯔꯦ, ꯑꯃꯨꯛ ꯁꯤꯟꯁꯅꯨ꯫ ꯁꯨꯃꯥꯏꯅ ꯀꯥꯏꯗꯅ ꯀꯩꯅꯣ ꯑꯗꯨꯝ ꯇꯧꯖꯔꯛꯀꯗꯕ ꯄꯣꯠꯅꯦꯕ꯫ ꯄꯕ꯭ꯂꯤꯛ ꯃꯦꯟꯗꯦꯠ ꯍꯥꯏꯁꯦ ꯌꯥꯝ ꯂꯨꯏꯌꯦꯕ, ꯄꯕ꯭ꯂꯤꯛꯀꯤ ꯏꯍꯧ ꯍꯥꯏꯕꯁꯦ, ꯄꯕ꯭ꯂꯤꯛꯀꯤ ꯁꯦꯟꯇꯤꯃꯦꯟ ꯍꯥꯏꯕꯁꯦ꯫ ꯑꯗꯨꯅ ꯑꯩꯈꯣꯏꯒꯤ ꯄꯥꯔꯇꯤꯒꯤ ꯁꯥꯏꯠꯇꯒꯤ ꯑꯩꯅ, as per my knowledge is concerned, ꯑꯩꯅ ꯈꯪꯖꯕꯗ, ꯑꯩꯅ ꯇꯥꯖꯕꯗ, ꯑꯩꯈꯣꯏ ꯂꯤꯗꯔꯁꯤꯡ ꯉꯥꯏꯍꯥꯛ ꯂꯩꯇꯅ ꯃꯈꯣꯏ ꯐꯖꯅ ꯐꯨꯜ ꯀꯝꯃ꯭ꯌꯨꯅꯤꯀꯦꯠ ꯇꯧꯅꯗꯅ ꯌꯥꯝꯅ ꯊꯣꯔꯣ ꯑꯩꯈꯣꯏ discussion from time to time ꯇꯧꯔꯤ꯫ ꯑꯗꯨꯒ ꯇꯥꯏꯝ ꯇꯨ ꯇꯥꯏꯝ ꯇꯧꯕꯗ ꯅꯠꯇꯅ ꯑꯩꯈꯣꯏ ꯂꯩꯔꯤꯕ ꯃꯌꯥꯝꯁꯤꯒꯤ ꯑꯞꯗꯦꯠ ꯑꯩꯈꯣꯏ ꯁꯦꯟꯇꯔꯒꯤ ꯂꯤꯗꯔꯁꯤꯞꯁꯤꯡꯗ ꯑꯩꯈꯣꯏ ꯉꯥꯏꯍꯥꯛ ꯂꯩꯇꯅ ꯄꯤꯕꯗ ꯅꯠꯇꯅ ꯑꯩꯈꯣꯏ ꯏꯟ ꯇꯆ ꯄꯔꯁꯅꯦꯜ ꯑꯣꯏꯅ ꯋꯥꯟ ꯇꯨ ꯋꯥꯟ ꯎꯅꯗꯅ ꯗꯦꯜꯂꯤꯗ ꯉꯥꯏꯍꯥꯛ ꯂꯩꯇꯅ ꯐꯝꯃꯤꯟꯅꯔꯤ꯫ ꯑꯗꯒꯤ ꯃꯊꯛꯇ ꯑꯃꯨꯛ ꯃꯁꯤꯅ ꯁꯨꯝ ꯄ꯭ꯔꯦꯁꯤꯗꯦꯟꯠ ꯔꯨꯜ ꯊꯝꯃꯒꯗꯤ ꯂꯩꯕ ꯌꯥꯔꯣꯏꯗꯕꯅꯤꯅ, ꯑꯩꯈꯣꯏ ꯃꯉꯥꯅ ꯈꯛ ꯄ꯭ꯔꯞ ꯄ꯭ꯔꯞ ꯆꯪꯁꯤꯜꯂꯒ ꯁꯔꯀꯥꯔ ꯁꯦꯝꯃꯒꯦꯅ ꯀ꯭ꯂꯦꯝ ꯇꯧꯔꯨꯕꯃꯛꯇꯤ ꯈꯤꯇꯪ ꯏꯂꯣꯖꯤꯀꯦꯜ ꯑꯣꯏꯕ ꯑꯦꯔꯤꯌꯥ ꯈꯔ ꯂꯩꯕꯅꯤꯅ, ꯑꯩꯈꯣꯏꯒꯤꯗꯤ ꯌꯥꯝꯅ ꯀꯣꯟꯁꯇꯤꯇ꯭ꯌꯨꯁꯅꯦꯜ ꯑꯣꯏꯕ ꯃꯑꯣꯡꯗ ꯑꯩꯈꯣꯏ ꯁꯤꯒꯤ ꯄ꯭ꯔꯦꯁꯤꯗꯦꯟꯠ ꯔꯨꯜꯁꯤꯁꯨ ꯃꯇꯤꯛ ꯆꯥꯗ꯭ꯔꯦ, ꯃꯃꯥꯡꯗ ꯂꯩꯔꯝꯕꯗꯨꯁꯨ ꯃꯇꯤꯛ ꯆꯥꯗ꯭ꯔꯦ꯫ ꯑꯗꯨ ꯑꯣꯏꯇꯥꯔꯗꯤ ꯑꯩꯈꯣꯏ ꯐ꯭ꯔꯦꯁ ꯃꯦꯟꯗꯦꯠ ꯑꯃ ꯗꯔꯀꯥꯔ ꯑꯣꯏꯔꯦ ꯍꯥꯏꯔꯤꯁꯦ, ꯑꯩꯈꯣꯏ ꯁꯔꯀꯥꯔꯗꯣ ꯀ꯭ꯂꯦꯝ ꯇꯧꯔꯛꯅꯕ, ꯁꯔꯀꯥꯔ ꯁꯦꯝꯃꯛꯅꯕꯒꯤ ꯂꯝꯕꯤꯗꯨ ꯁ꯭ꯇꯦꯞ ꯕꯥꯏ ꯁ꯭ꯇꯦꯞ ꯂꯥꯛꯄ ꯍꯧꯔꯤꯕꯅꯦ ꯍꯥꯏꯕꯗꯣ ꯑꯩ ꯑꯗꯨꯃꯥꯏꯅ ꯑꯃꯒ ꯊꯝꯖꯔꯒ, ꯉꯁꯥꯏ ꯍꯥꯏꯕꯤꯕꯗ ꯑꯩ ꯂꯣꯏꯁꯤꯟꯖꯔꯦ꯫ ꯖꯁ ꯐ꯭ꯌꯨ ꯁꯦꯀꯦꯟꯁ ꯈꯛꯇꯅꯦ꯫ ꯑꯩꯈꯣꯏ ꯉꯁꯥꯏ ꯍꯥꯏꯕꯤꯈꯤꯕꯗꯣ, ꯑꯩꯈꯣꯏꯅ ꯌꯦꯡꯕ ꯃꯇꯝꯗ ꯂꯩꯕꯥꯛꯁꯤꯗꯩꯗ ꯊꯣꯛꯏꯕ ꯃꯌꯥꯝꯁꯦ ꯍꯤꯁꯇ꯭ꯔꯤ ꯅꯩꯅꯗꯕ ꯌꯥꯗꯦ ꯍꯥꯏ꯫ ꯆꯨꯝꯃꯦ꯫ ꯑꯗꯨꯕꯨ ꯂꯝꯕꯤꯗ ꯒꯥꯔꯤꯅ ꯊꯣꯝꯖꯤꯜꯂꯝꯃꯒ ꯁꯣꯛꯇꯅ ꯇꯥꯗꯅ ꯂꯩꯔꯤꯕ ꯃꯤ ꯑꯃ, ꯑꯩꯈꯣꯏ, "ꯅꯪ ꯀꯅꯥꯒꯤ ꯏꯃꯨꯡꯅꯣ? ꯀꯗꯥꯏꯗꯩ ꯊꯧꯔꯛꯄꯅꯣ? ꯅꯪꯅ ꯂꯥꯜꯂꯨꯕ꯭ꯔꯥ? ꯃꯤꯅ ꯂꯥꯜꯂꯛꯄ꯭ꯔꯥ? ꯒꯥꯔꯤ ꯑꯆꯧꯕꯅ ꯊꯣꯝꯃꯝꯕ꯭ꯔꯥ ꯅꯪꯁꯦ? ꯀꯌꯥꯝ ꯀꯟꯅ ꯊꯣꯝꯃꯝꯃꯦ? ꯀꯗꯥꯏꯋꯥꯏꯗ ꯁꯣꯛꯑꯦ? ꯃꯁꯤꯗꯤ, ꯅꯪ ꯅꯣꯏ ꯕꯕꯥꯏ ꯃꯤꯡꯗꯨ ꯀꯔꯤꯅꯦꯕ?" ꯍꯥꯏꯅ ꯇꯧꯔꯒ ꯂꯩꯕ ꯌꯥꯔꯣꯏꯕ ꯂꯝꯕꯤꯗꯨꯗ꯫ ꯁꯤꯒꯦ ꯇꯧꯔꯕ, ꯃꯩ ꯆꯥꯛꯇꯅ, ꯒꯥꯔꯤꯅ ꯊꯣꯝꯃꯝꯗꯅ ꯂꯩꯔꯕ, ꯑꯁꯣꯛꯄ ꯇꯥꯔꯒ ꯂꯩꯔꯕ, ꯁꯤꯒꯦ ꯇꯧꯔꯕ ꯃꯤꯗꯣ ꯑꯩꯈꯣꯏꯅ ꯍꯤꯁꯇ꯭ꯔꯤ ꯅꯩꯅꯔ ꯁꯨꯝ ꯂꯩꯕ ꯌꯥꯔꯣꯏꯕ꯫ ꯑꯍꯥꯟꯕꯗ ꯀꯩꯗꯧꯕ ꯇꯥꯏ? ꯍꯦꯛ ꯆꯪꯁꯤꯜꯂꯒ ꯐꯥꯔꯁ ꯑꯦꯗ ꯇꯧꯕꯤꯕ ꯇꯥꯏ꯫ ꯏꯗꯣ ꯕ꯭ꯔꯦ ꯕ꯭ꯔꯦ ꯊꯣꯛꯑꯝ ꯇꯥꯔꯒꯗꯤ ꯏꯗꯣ ꯀꯩꯅꯣ ꯑꯃ ꯅꯞꯄꯒ ꯌꯦꯠꯁꯟꯕꯤꯔꯒ ꯃꯦꯟꯁꯤꯟꯕꯤ ꯇꯥꯔꯦ, ꯏ ꯊꯣꯛꯍꯟꯗꯕ ꯇꯥꯔꯦ꯫ ꯆꯍꯤ 2 ꯍꯦꯜꯂꯕ ꯏꯔꯥꯡꯁꯤꯗ ꯑꯩꯈꯣꯏ ꯆꯍꯤ 50-60 ꯃꯃꯥꯡꯒꯤ ꯄꯨꯋꯥꯔꯤ ꯅꯩꯅꯕꯗꯣ ꯐꯩ, ꯅꯩꯅꯧꯑꯣꯕ꯫ ꯑꯍꯥꯟꯕ ꯏꯃꯤꯗꯤꯌꯦꯠ ꯁ꯭ꯇꯦꯞꯇꯤ ꯀꯔꯤꯅꯣ? ꯂꯥꯟꯁꯤ ꯂꯦꯞꯍꯟꯕ, ꯃꯤꯑꯣꯏꯕꯒꯤ ꯄꯨꯟꯁꯤ ꯂꯟ ꯊꯨꯝꯁꯤꯅꯦꯕ ꯑꯩꯈꯣꯏꯅ ꯑꯍꯥꯟꯕꯗ ꯀꯟꯗꯣꯏꯁꯦ꯫ ꯏꯔꯥꯡꯁꯤ ꯂꯣꯏꯁꯤꯟꯕꯁꯤꯅꯦꯕ ꯏꯃꯤꯗꯤꯌꯦꯠ ꯁ꯭ꯇꯦꯞ, ꯑꯩꯈꯣꯏꯒꯤ ꯁꯔꯀꯥꯔꯁꯤꯒꯤ ꯑꯣꯊꯣꯔꯤꯇꯤꯒꯤ ꯑꯍꯥꯟꯕ ꯃꯊꯧꯗꯤ꯫ ꯀꯣꯟꯅ ꯀꯔꯤꯅꯣ ꯀꯔꯤꯅꯣ ꯊꯤꯔꯛꯄ ꯂꯣꯏꯅ ꯌꯥꯏꯑꯕ, ꯂꯣꯏꯅ ꯁꯦꯝꯗꯣꯔꯛꯄ ꯌꯥꯏꯑꯕ꯫ ꯑꯗꯨ ꯅꯩꯅꯔꯒ ꯁꯨꯝ ꯃꯤ ꯍꯥꯠꯇꯣꯛꯍꯜꯂ ꯊꯝꯕ ꯌꯥꯔꯣꯏꯕ꯫ ꯑꯗꯨꯅ ꯈꯨꯗꯣꯡꯊꯤꯕ ꯅꯪꯉꯕ, ꯑꯋꯥꯕ ꯇꯥꯔꯕ ꯃꯤ ꯑꯃꯒꯤ ꯃꯅꯥꯛꯇ ꯆꯪꯉꯒ ꯑꯩꯅ ꯃꯉꯣꯟꯗ ꯔꯥꯃꯥꯌꯟ, ꯃꯍꯥꯚꯥꯔꯠ ꯋꯥꯔꯤ ꯇꯧꯔ ꯂꯩꯕ ꯌꯥꯔꯣꯏꯕ꯫ ꯀꯗꯥꯏꯗꯩꯅꯣ ꯀꯔꯤꯅꯣ ꯇꯧꯕ ꯌꯥꯔꯣꯏꯕ꯫ ꯈꯨꯗꯛꯇ ꯍꯣꯁꯄꯤꯇꯥꯜꯗ ꯄꯨꯕꯤꯔꯒ ꯃꯥ ꯊꯋꯥꯏꯗꯨ ꯀꯟꯅꯅꯕ ꯍꯥꯟꯅ ꯑꯩꯈꯣꯏꯅ ꯐꯥꯔꯁ ꯑꯦꯗ ꯄꯤꯒꯗꯕꯅꯦ꯫ ꯃꯇꯦꯡ ꯍꯥꯟꯅ ꯄꯥꯡꯉꯀꯥꯟꯗ, "ꯑꯦ, ꯅꯍꯥꯛ ꯀꯗꯥꯏꯗꯒꯤꯅꯣ, ꯀꯃꯥꯏꯅ ꯇꯧꯕꯅꯣ?" ꯑꯗꯨꯗꯤ ꯑꯩꯈꯣꯏ ꯀꯣꯟꯅ ꯍꯪꯕ ꯌꯥꯏꯑꯕ꯫ ꯑꯗꯨꯅꯅꯦꯕ ꯑꯩꯈꯣꯏꯅ ꯁꯨꯃꯥꯏꯅ ꯀꯦꯖꯨꯋꯦꯂꯤꯇꯤ, ꯏꯃꯥꯔꯖꯦꯟꯁꯤ ꯀꯥꯏꯅ ꯋꯥꯔꯗ ꯋꯥꯔꯗ ꯈꯥꯏꯗꯣꯛꯇꯅ ꯇꯣꯉꯥꯟ ꯇꯣꯉꯥꯟ ꯂꯩꯔꯤ ꯃꯌꯥꯝꯁꯦ꯫ ꯍꯣꯁꯄꯤꯇꯥꯜꯗ ꯑꯦꯛꯖꯥꯝꯄꯜ ꯄꯤꯖꯔꯀꯥꯟꯗ, ꯑꯗꯣ ꯑꯍꯥꯟꯕ ꯄꯨꯔꯛꯄ ꯃꯤꯗꯨ ꯏꯃꯥꯔꯖꯦꯟꯁꯤꯗ ꯄꯨꯁꯟꯗꯅ ꯈꯣꯠꯇꯅ ꯉꯥꯏꯍꯥꯛꯇꯪ ꯇꯧꯔꯒ ꯀꯣꯟꯅ ꯀꯩꯅꯣ ꯇꯧꯔꯤꯗꯣ ꯑꯗꯨꯃꯥꯏꯅ꯫ ꯑꯩꯈꯣꯏ ꯍꯥꯟꯅ ꯁꯤꯗꯩꯗ ꯍꯤꯁꯇ꯭ꯔꯤ ꯂꯧꯗꯅ ꯀꯩꯅꯣ ꯇꯧꯗꯅ ꯂꯩꯕ ꯌꯥꯔꯣꯏꯕ꯫ ꯑꯗꯨꯅ ꯑꯩꯅ ꯇꯦꯟꯁꯤꯟꯖꯕꯗ, ꯑꯍꯥꯟꯕ ꯃꯥꯡꯗ ꯇꯥꯔꯤꯕ ꯄ꯭ꯔꯣꯕ꯭ꯂꯦꯝ ꯃꯌꯥꯝꯁꯦ ꯁꯣꯂꯨꯁꯟ ꯄꯨꯔꯛꯅꯕ ꯍꯣꯠꯅꯕꯤꯌꯨ꯫ ꯏꯃꯤꯗꯤꯌꯦꯠ ꯁ꯭ꯇꯦꯞꯅ ꯀꯔꯤꯅꯣ, ꯈꯤꯇꯪ ꯅꯦꯛꯁ ꯁ꯭ꯇꯦꯞꯇ ꯇꯧꯕ ꯌꯥꯕꯅ ꯀꯔꯤꯅꯣ ꯍꯥꯏꯕꯁꯦ ꯑꯩꯈꯣꯏ ꯁꯤꯁꯇꯦꯃꯦꯇꯤꯀꯦꯂꯤ ꯁꯤꯀ꯭ꯋꯦꯟꯁ ꯅꯥꯏꯅ ꯑꯩꯈꯣꯏ ꯌꯥꯝ ꯚꯤꯖꯟ ꯂꯩꯕ ꯂꯤꯗꯔ ꯑꯃꯗꯧꯅ ꯑꯩꯈꯣꯏ ꯂꯩꯕꯥꯛꯀꯤ ꯂꯩꯔꯤꯕ ꯏꯂꯦꯛꯇꯦꯠ ꯔꯤꯄ꯭ꯔꯖꯦꯟꯇꯦꯇꯤꯞ ꯃꯌꯥꯝꯁꯦ, ꯏꯔꯦꯁꯄꯦꯛꯇꯤꯞ ꯑꯣꯐ the party, ꯄꯨꯝꯅꯃꯛ ꯊꯕꯛ ꯇꯧꯕꯤꯔꯒ ꯄ꯭ꯔꯖꯥ ꯃꯤꯌꯥꯝꯒꯤ ꯑꯋꯥꯕꯁꯤ ꯀꯣꯛꯍꯟꯕꯤꯌꯣ ꯍꯥꯏꯕꯁꯦ ꯑꯩ ꯁꯨꯃꯥꯏꯅ ꯊꯝꯖꯒꯦ꯫ Okay, thank you. ꯑꯩꯈꯣꯏ ꯁꯤꯗꯩꯗ ꯁꯨꯝ ꯉꯥꯡꯅꯔꯗꯤ, ꯍꯤꯁꯇ꯭ꯔꯤ ꯊꯤꯅꯔꯗꯤ ꯂꯣꯏꯅ ꯊꯣꯔꯛꯑꯅꯤ꯫ ꯑꯗꯨꯅ ꯀꯤꯕꯗꯒꯤ ꯐꯥꯛꯇꯣꯛꯍꯟꯅꯤꯡꯗꯕ ꯃꯥꯟꯕꯒꯤ ꯃꯑꯣꯡꯗ ꯍꯥꯏꯕꯁꯦ, ꯃꯁꯤꯁꯨ ꯂꯥꯏꯕꯛ ꯊꯤꯕꯅꯦ꯫ ꯑꯗꯨꯅ ꯀꯩꯗꯧꯉꯩꯗꯁꯨ ꯍꯤꯁꯇ꯭ꯔꯤ ꯂꯣꯠꯄ ꯌꯥꯔꯣꯏ, ꯈꯨꯝꯖꯤꯟꯕ ꯌꯥꯔꯣꯏ꯫ ꯑꯩꯈꯣꯏ ꯏꯁꯤꯡꯅ ꯏꯁꯤꯡ ꯑꯣꯏꯅ ꯂꯩꯒꯅꯤ, ꯊꯥꯎꯅ ꯊꯥꯎ ꯑꯣꯏꯅ ꯂꯩꯒꯅꯤ꯫ Black will remain as black, white will be white. ꯑꯗꯨꯅ ꯑꯩꯈꯣꯏ ꯁꯤ ꯀꯩꯗꯧꯉꯩꯗ ꯂꯣꯠꯁꯤꯟꯕ ꯌꯥꯔꯣꯏ꯫ ꯑꯗꯨꯒ ꯄ꯭ꯔꯖꯥꯁꯨ ꯑꯄꯪꯕ ꯅꯠꯇꯦ꯫ ꯃꯅꯤꯄꯨꯔ ꯄ꯭ꯔꯖꯥ ꯍꯥꯏꯂꯤ ꯑꯦꯗꯚꯥꯟꯁ ꯑꯣꯏꯕ, ꯑꯗꯨꯒꯨꯝꯕ ꯋꯥꯈꯜ ꯂꯧꯁꯤꯡ ꯃꯄꯨꯡ ꯐꯥꯔꯕ ꯃꯤ ꯉꯥꯛꯇꯅꯦ ꯂꯩꯔꯤ ꯃꯌꯥꯝꯁꯦ꯫ ꯑꯩꯈꯣꯏꯅ ꯍꯥꯏꯖꯜꯂꯁꯨ, ꯑꯦꯅꯤ ꯄꯥꯔꯇꯤ ꯑꯃꯅ ꯍꯥꯏꯖꯜꯂꯁꯨ ꯀꯩꯅꯣ ꯇꯧꯔꯣꯏ꯫ ꯃꯗꯨꯗ ꯆꯠꯀꯗꯕ ꯂꯩꯕꯥꯛ ꯅꯠꯇꯦ꯫ ꯂꯣꯏꯅ ꯈꯪꯅꯕ ꯉꯥꯛꯇꯅꯤ, ꯁꯥꯒꯤ ꯁꯥꯕꯣꯟ ꯂꯣꯏꯅ ꯂꯩꯕ ꯉꯥꯛꯇꯅꯤ꯫ ꯇꯧꯕꯇꯪꯕꯨ immediate step in the sense, ꯑꯩꯈꯣꯏꯅ ꯍꯥꯏꯗꯤ ꯄ꯭ꯔꯥꯏꯌꯣꯔꯤꯇꯤ ꯋꯥꯏꯁꯇ, ꯄ꯭ꯔꯥꯏꯌꯣꯔꯤꯇꯤ ꯕꯦꯁꯤꯁꯇ ꯊꯕꯛ ꯈꯔ ꯇꯧꯔꯒꯗꯤ ꯐꯅꯤ ꯍꯥꯏꯕꯅꯦ꯫ ꯍꯧꯖꯤꯛ ꯅꯣꯡꯃꯩ ꯀꯥꯞꯄ ꯈꯔ ꯑꯩꯈꯣꯏ ꯅꯦꯝꯊꯔꯛꯑꯦ ꯍꯥꯏꯔꯒ ꯑꯩꯈꯣꯏ ꯂꯔꯅꯦꯠ ꯑꯣꯖꯥꯅ ꯑꯩꯈꯣꯏ ꯀꯩꯅꯣ ꯍꯥꯏꯕꯗꯣ ꯑꯗꯨꯝ ꯅꯦꯝꯊꯔꯛꯄꯒꯤ ꯃꯑꯣꯡꯗ ꯑꯩꯈꯣꯏ ꯑꯗꯨꯝ ꯎꯍꯟꯕ ꯌꯥꯔꯣꯏꯕ꯫ ꯑꯟꯇꯤꯜ ꯑꯦꯟ ꯑꯟꯂꯦꯁ ꯑꯩꯈꯣꯏꯅ ꯏꯁꯥꯒꯤ ꯏꯔꯝꯗꯝꯁꯤꯒꯤ ꯃꯅꯨꯡꯁꯤꯗ ꯆꯠꯄ ꯈꯣꯠꯄꯁꯦ without any fear in our mind and heart ꯀꯣ, ꯐꯤꯌꯔ ꯁꯥꯏꯀꯣꯁꯤꯁ ꯑꯃ ꯂꯩꯇꯅ ꯑꯩꯈꯣꯏꯅ ꯋꯤꯗꯥꯎꯠ ꯑꯦꯅꯤ ꯗꯤꯁꯇꯔꯕꯦꯟꯁꯦꯁ ꯑꯩꯈꯣꯏꯅ ꯆꯠꯄꯁꯤ ꯉꯝꯗ꯭ꯔꯤꯕ ꯃꯈꯩ ꯑꯩꯈꯣꯏ ꯁꯤꯗ ꯀꯩꯅꯣ ꯇꯧꯋꯦ ꯍꯥꯏꯕ ꯌꯥꯈꯤꯔꯣꯏꯕ꯫ ꯑꯦꯠꯂꯤꯁ ꯅꯦꯁꯅꯦꯜ ꯍꯥꯏꯋꯦꯁꯤꯐꯥꯎꯗꯤ ꯐ꯭ꯔꯤ ꯃꯨꯚꯃꯦꯟ ꯂꯩꯍꯜꯂꯣꯅ꯫ ꯑꯗꯨ ꯑꯣꯏꯇꯥꯔꯗꯤ ꯇꯨ ꯁꯝ ꯑꯦꯛꯁꯇꯦꯟ ꯑꯩꯈꯣꯏ ꯈꯔ ꯈꯔꯗꯤ ꯍꯟꯖꯤꯜꯂꯛꯄ ꯍꯧꯔꯦꯍꯦ, ꯃꯃꯤ ꯇꯥꯔꯦ ꯀ ꯍꯥꯏꯕ ꯌꯥꯏꯑꯕ꯫ ꯑꯗꯨꯁꯨ ꯅꯠꯇ꯭ꯔꯤꯕ꯫ ꯑꯗꯨꯒꯨꯝꯕ ꯃꯌꯥꯝ ꯑꯃ ꯂꯩꯔꯦ꯫ ꯑꯗꯒꯤ ꯃꯊꯛꯇ ꯑꯃꯨꯛ ꯑꯩꯈꯣꯏꯅ ꯍꯧꯖꯤꯛꯀꯤ ꯀꯩꯅꯣ ꯇꯧꯔꯤꯕ ꯃꯌꯥꯝꯁꯦ, ꯀꯣꯡꯒ꯭ꯔꯦꯁ ꯄꯥꯔꯇꯤꯅ ꯃꯁꯤꯡ ꯌꯥꯝꯃꯦ ꯌꯥꯝꯗꯦ ꯍꯥꯏꯗꯅ ꯑꯩꯈꯣꯏ ꯂꯩꯊꯣꯛꯈꯤꯕꯁꯨ ꯂꯩꯇꯦ꯫ ꯁꯤꯟꯁ ꯗꯦ ꯋꯥꯟꯗꯒꯤ ꯍꯧꯅ ꯑꯩꯈꯣꯏ ꯏꯔꯩꯕꯥꯛ ꯏꯔꯝꯗꯝꯒꯤꯗꯃꯛꯇ ꯂꯦꯞꯆꯔꯛꯈꯤꯕꯅꯦ꯫ ꯑꯩꯈꯣꯏ ꯗꯦꯜꯂꯤ ꯆꯠꯇꯅ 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 ꯆꯠꯇꯅ, ꯒꯕꯔꯅꯔ ꯎꯅꯗꯅ ꯎꯅꯗꯅ ꯎꯅꯗꯅ, ꯒꯕꯔꯅꯔ ꯑꯅꯧꯕ ꯑꯃ ꯍꯦꯛ ꯊꯥꯔꯛꯈꯤꯕꯒ ꯃꯥꯁꯤ ꯑꯍꯥꯟꯕ ꯅꯨꯃꯤꯠꯇꯨ ꯁꯤꯗ ꯂꯩꯇꯕꯗꯒꯤ ꯑꯁꯣꯝꯗ ꯒꯨꯍꯥꯇꯤꯗꯔ ꯀꯥꯏꯗꯅꯣ ꯂꯩꯕꯗꯒꯤ ꯑꯗꯨꯁꯨ ꯑꯃꯨꯛ ꯑꯁꯣꯝꯗ ꯆꯠꯂ ꯎꯅꯔꯨꯕꯅꯦꯕ꯫ ꯉꯥꯏꯍꯥꯛꯇꯪꯗꯨꯗ ꯄꯥꯏꯁꯜꯂꯒ ꯑꯩꯈꯣꯏ ꯂꯤꯗꯔ ꯃꯌꯥꯝ, CLP leader ꯀꯔꯤ ꯀꯔꯥ ꯃꯌꯥꯝ ꯇꯧꯔꯒ, ꯑꯗꯒꯤ ꯑꯁꯣꯝꯗ ꯆꯠꯇꯅ ꯄ꯭ꯔꯥꯏꯝ ꯃꯤꯅꯤꯁꯇꯔ ꯎꯅꯅꯕ ꯑꯩꯈꯣꯏ ꯇꯛꯁꯜꯂꯤꯕ ꯃꯌꯥꯝ, ꯀꯩꯅꯣ ꯇꯧꯔꯤꯕ ꯃꯌꯥꯝꯁꯦ, ꯑꯁꯤ ꯑꯩꯈꯣꯏ ꯂꯦꯞꯄ ꯂꯩꯇꯦ꯫ ꯁꯤꯗꯒꯤ ꯍꯦꯟꯅ ꯇꯧꯕꯗꯤ ꯑꯩꯈꯣꯏ ꯉꯝꯕꯕꯨꯗꯤ ꯑꯣꯏꯖꯒꯦ, ꯄꯕ꯭ꯂꯤꯛꯀꯤ ꯑꯦꯛꯁꯄꯦꯛꯇꯦꯁꯟꯗꯨ ꯑꯩꯈꯣꯏ ꯌꯧꯔꯝꯗꯕꯗꯤ ꯌꯥꯏ, ꯍꯦꯟꯅꯕꯨꯗꯤ ꯇꯧꯕ ꯉꯝꯖꯒꯦ, ꯇꯧꯁꯨ ꯇꯧꯔꯛꯀꯅꯤ ꯑꯩꯈꯣꯏ ꯄꯥꯔꯇꯤꯅ꯫ ꯇꯧꯕꯇꯪꯕꯨ ꯑꯩꯈꯣꯏꯅ ꯇꯧꯔꯤꯕꯁꯤꯁꯨ ꯑꯦꯄ꯭ꯔꯤꯁꯤꯌꯦꯠ ꯇꯧꯍꯟꯅꯤꯡꯉꯦ꯫ ꯑꯗꯨꯒ 5ꯒ 55ꯒ ꯂꯝꯕꯥ ꯄꯥꯕꯗꯤ ꯌꯥꯔꯣꯏ꯫ ꯑꯩꯈꯣꯏ ꯏꯂꯦꯛꯇꯦꯠ ꯑꯣꯏꯕ ꯑꯣꯏꯗꯕ ꯍꯥꯏꯕꯒꯤ ꯋꯥ ꯂꯩꯇꯦ ꯃꯁꯤꯗꯩꯗ꯫ ꯇꯥꯕꯤꯒꯗꯕ ꯄꯥꯋꯔꯗ ꯂꯩꯔꯤꯕ ꯆꯧꯀꯤ ꯐꯝꯃꯤꯕ ꯃꯌꯥꯝꯁꯤꯅ ꯅꯈꯣꯏ ꯆꯪꯉꯛꯄ ꯌꯥꯔꯣꯏꯅ ꯄ꯭ꯔꯥꯏꯝ ꯃꯤꯅꯤꯁꯇꯔ ꯎꯅꯕ ꯆꯠꯄꯗ ꯎꯅꯍꯟꯕꯤꯔꯛꯇ꯭ꯔꯕꯅꯦꯕ꯫ ꯑꯗꯨꯅ ꯖꯟꯇꯔ ꯃꯟꯇꯔꯗ ꯑꯣꯏꯅ ꯄ꯭ꯔꯣꯇꯦꯁ ꯇꯧꯔꯒ ꯍꯜꯂꯛꯏꯕꯅꯦꯕ꯫ ꯃꯦꯃꯣꯔꯦꯟꯗꯝ ꯄꯤꯁꯟ ꯄꯤꯁꯟꯗꯅ ꯑꯥꯗ AICCꯗ ꯅꯦꯁꯅꯦꯜ ꯃꯦꯗꯤꯌꯥ ꯄꯨꯝꯅꯃꯛꯇ ꯃꯅꯤꯄꯨꯔꯒꯤ ꯏꯔꯥꯡꯁꯤ ꯑꯦꯛꯁꯄꯣꯖ ꯇꯧꯔꯤꯕꯅꯦꯕ ꯑꯩꯈꯣꯏ ꯀꯣꯡꯒ꯭ꯔꯦꯁ ꯄꯥꯔꯇꯤꯅ ꯐ꯭ꯂꯥꯁ ꯇꯧ ꯇꯧꯗꯅ꯫ ꯑꯁꯤ ꯃꯌꯥꯝꯁꯦ, ꯃꯁꯤꯁꯨ ꯑꯆꯧꯕ ꯀꯟꯇ꯭ꯔꯤꯕ꯭ꯌꯨꯁꯟ ꯑꯃꯅꯦ ꯑꯩꯈꯣꯏꯅ ꯀꯩꯅꯣ ꯇꯧꯖꯔꯤꯕꯁꯦ꯫ ꯑꯗꯨꯅ ꯑꯁꯤꯒꯨꯝꯕ ꯃꯌꯥꯝꯁꯦ ꯀꯣꯡꯒ꯭ꯔꯦꯁꯅ ꯇꯧꯗꯕꯁꯨ ꯃꯥꯜꯍꯟꯕꯁꯨ ꯌꯥꯔꯣꯏ, ꯇꯧꯁꯨ ꯇꯧꯋꯦ, ꯍꯦꯟꯅꯁꯨ ꯇꯧꯒꯅꯤ꯫ ꯑꯗꯨꯒꯤ ꯃꯊꯛꯇ ꯑꯃꯨꯛ ꯑꯩꯈꯣꯏꯅ ꯍꯥꯏꯅꯤꯡꯕꯗꯤ, ꯂꯩꯕꯥꯛꯁꯤꯗ ꯂꯩꯔꯤꯕ ꯃꯤ ꯑꯃꯠꯇꯅ ꯑꯩꯈꯣꯏ ꯈꯨꯜ ꯉꯥꯛꯄ ꯏꯆꯤꯜ ꯏꯅꯥꯎꯁꯤꯡꯒꯤꯗꯃꯛꯇ ꯂꯦꯞꯄꯝꯗꯕ ꯌꯥꯏ ꯄꯣꯂꯤꯇꯤꯀꯦꯜ ꯄꯥꯔꯇꯤꯗ꯫ ꯑꯗꯨꯕꯨ ꯑꯩꯈꯣꯏ ꯀꯣꯡꯒ꯭ꯔꯦꯁ ꯄꯥꯔꯇꯤꯗꯤ ꯂꯦꯞꯄꯦ ꯍꯥꯏꯕꯁꯦ ꯑꯩ ꯆꯥꯎꯊꯣꯛ ꯆꯥꯎꯅ ꯍꯥꯏꯒꯦ꯫ ꯑꯗꯨꯅꯕꯨ ꯑꯩꯈꯣꯏ ꯑꯦꯁꯦꯝꯕ꯭ꯂꯤꯗ ꯕꯤꯜ ꯑꯃ ꯄꯥꯁ ꯇꯧꯁꯦ ꯍꯥꯏꯔꯤꯕꯅꯦ꯫ ꯑꯗꯨꯒꯤꯁꯨ ꯃꯊꯛꯇ ꯑꯃꯨꯛ ꯑꯩꯈꯣꯏ ꯀꯔꯤꯅꯣ ꯇꯧꯔꯤꯁꯦ? ꯉꯁꯤ MLA ꯑꯩꯈꯣꯏꯒꯤ ꯁꯨꯒꯅꯨ ꯀꯦꯟꯗ꯭ꯔꯒꯤ ꯁ꯭ꯔꯤ ꯀꯦ ꯔꯟꯖꯤꯠꯅ ꯃꯁꯥꯗ ꯆꯦꯜꯂꯤꯕ, ꯏꯁꯥꯗ ꯆꯦꯜꯂꯤꯕ, ꯑꯩꯈꯣꯏ ꯁꯤꯡꯂꯤꯗ ꯆꯦꯜꯂꯤꯕ ꯏ ꯃꯔꯤꯛꯁꯦ, ꯃꯁꯤ ꯗ꯭ꯔꯣꯞ ꯑꯃ ꯐꯥꯎ ꯌꯥꯎꯔꯤꯕ ꯃꯈꯩ ꯑꯩ ꯀꯩꯅꯣ ꯇꯧꯅꯤ ꯍꯥꯏꯗꯅ, ꯑꯩꯈꯣꯏ ꯈꯨꯜ ꯉꯥꯛꯄꯒꯤꯗꯃꯛꯇ ꯂꯦꯞꯀꯅꯤ, ꯀꯠꯊꯣꯛꯀꯅꯤ, ꯃꯈꯣꯏꯒꯤꯗꯃꯛꯇ ꯑꯩ ꯂꯩꯒꯅꯤ, ꯄꯥꯝꯕꯣꯝ ꯇꯤꯡꯒꯅꯤꯅ ꯍꯥꯏꯔꯤꯕꯅꯦꯕ꯫ ꯁꯤ ꯀꯣꯡꯒ꯭ꯔꯦꯁꯀꯤ ꯗꯤꯄꯨꯇꯤ CLP ꯂꯤꯗꯔꯅ ꯍꯥꯏꯔꯤꯕꯅꯦ꯫ ꯃꯍꯥꯛꯀꯤ ꯀꯩꯅꯣ ꯅꯠꯇꯦ꯫ ꯑꯗꯨ ꯀꯣꯡꯒ꯭ꯔꯦꯁ ꯄꯥꯔꯇꯤꯅꯗꯤ ꯈꯨꯜ ꯉꯥꯛꯄꯒꯤꯗꯃꯛꯇ ꯂꯦꯞꯄꯦ, BJPꯅ ꯂꯦꯞꯇ꯭ꯔꯒꯁꯨ꯫ ꯈꯨꯜ ꯉꯥꯛꯄꯒꯤ ꯏꯆꯤꯜ ꯏꯅꯥꯎꯁꯤꯡꯒꯤꯗꯃꯛꯇ, ꯑꯩꯈꯣꯏ ꯚꯤꯂꯦꯖ ꯚꯣꯂꯨꯟꯇꯤꯌꯔꯒꯤꯗꯃꯛꯇ ꯕꯤꯜ ꯑꯃ, ꯃꯈꯣꯏꯒꯤ ꯄ꯭ꯔꯣꯇꯦꯛꯁꯟꯒꯤꯗꯃꯛꯇ, ꯃꯈꯣꯏꯒꯤ ꯁꯦꯐ ꯑꯦꯟ ꯁꯤꯀ꯭ꯌꯣꯔ ꯇꯨꯡꯒꯤ ꯄꯨꯟꯁꯤ ꯑꯃ ꯑꯣꯏꯅꯕꯒꯤꯗꯃꯛꯇ ꯀꯔꯤꯒꯨꯝꯕ ꯀꯩꯅꯣ ꯑꯃ ꯁꯦꯝꯍꯧꯁꯦ, ꯉꯥꯛꯂꯧ ꯑꯃ ꯊꯝꯍꯧꯁꯦ ꯍꯥꯏꯕ ꯃꯇꯝꯗ ꯌꯥꯈꯤꯗꯕꯁꯦ ꯀꯣꯡꯒ꯭ꯔꯦꯁ ꯅꯠꯇꯦ, BJPꯅꯦ꯫ ꯑꯗꯨꯅ ꯑꯇꯣꯞꯄ ꯄꯥꯔꯇꯤꯅ ꯌꯥꯗ꯭ꯔꯒꯁꯨ ꯑꯩꯈꯣꯏ ꯀꯣꯡꯒ꯭ꯔꯦꯁ ꯄꯥꯔꯇꯤꯗꯤ ꯈꯨꯜ ꯉꯥꯛꯄꯒꯤꯗꯃꯛꯇ ꯂꯦꯞꯄꯤ, ꯂꯦꯞꯁꯨ ꯂꯦꯞꯀꯅꯤ꯫ ꯑꯗꯨꯒ ꯑꯃꯨꯛ ꯄꯨꯝꯅꯃꯛꯁꯦ ꯑꯋꯥꯏꯕ ꯈꯣꯝꯖꯤꯟ ꯇꯥꯁꯟꯕ ꯃꯌꯥꯝꯁꯤꯅ ꯇꯧꯔꯤꯕ ꯂꯩꯉꯥꯛ ꯁꯥꯁꯣꯟꯁꯦ ꯄꯦꯟꯗ꯭ꯔꯦ ꯍꯥꯏꯔꯒꯁꯨ, ꯃꯄꯥꯟ ꯂꯝꯗꯒꯤ ꯂꯥꯛꯄ ꯅꯦꯁꯅꯦꯜ ꯄꯣꯂꯤꯇꯤꯀꯦꯜ ꯄꯥꯔꯇꯤ ꯃꯌꯥꯝꯁꯦ, ꯃꯁꯤꯅ ꯂꯩꯉꯥꯛ ꯁꯥꯁꯣꯟ ꯇꯧꯕꯗ ꯄꯦꯟꯗꯦ, ꯁꯦꯇꯤꯁꯐꯥꯏꯠ ꯑꯣꯏꯗꯦ, ꯃꯈꯣꯏꯅ ꯑꯩꯈꯣꯏ ꯅꯨꯡꯁꯤꯕꯁꯦ ꯇꯧꯁꯟꯅꯕꯅꯦ, ꯇꯥꯠ ꯄꯥꯠꯅꯦ ꯍꯥꯏꯕ ꯋꯥꯈꯜꯂꯣꯟꯗꯨ, ꯃꯗꯨ ꯇꯁꯦꯡꯅ ꯑꯗꯨ ꯁꯦꯝꯗꯣꯛꯀꯦ ꯍꯥꯏ ꯇꯥꯔꯒꯗꯤ ꯑꯩꯈꯣꯏ old wine in a new bottleꯗꯤ ꯌꯥꯔꯣꯏ꯫ ꯑꯗꯨꯒ ꯅ꯭ꯌꯨ ꯐꯦꯁ ꯈꯔ ꯏꯟꯗꯛ ꯇꯧꯁꯜꯂꯒ ꯍꯥꯟꯅꯒꯤ ꯍꯤꯡꯆꯥ ꯌꯥꯏꯇꯝꯕ ꯃꯌꯥꯝꯁꯤꯅ ꯑꯣꯝꯁꯤꯜꯂꯒ ꯑꯩꯈꯣꯏ ꯔꯤꯖꯅꯦꯜ ꯄꯥꯔꯇꯤꯒꯤ ꯅꯃꯥꯗ ꯑꯩꯈꯣꯏ ꯑꯅꯧꯕ ꯄꯥꯔꯇꯤ ꯑꯃ ꯁꯦꯝꯃꯒ ꯂꯩꯕꯥꯛ ꯅꯨꯡꯁꯤꯕ ꯁꯥꯔꯛꯄꯁꯨ ꯌꯥꯔꯣꯏ꯫ ꯑꯗꯨꯒꯨꯝꯕ ꯃꯌꯥꯝꯗꯣ ꯑꯩꯈꯣꯏ ꯄ꯭ꯔꯖꯥꯅ ꯂꯣꯏꯅ ꯈꯪꯉꯦ꯫ ꯑꯗꯨꯅ ꯑꯩꯈꯣꯏ ꯂꯩꯕꯥꯛ ꯅꯨꯡꯁꯤꯕꯗ, ꯂꯩꯕꯥꯛ ꯅꯤꯡꯕꯗ ꯊꯃꯣꯏ ꯁꯦꯡꯅ ꯅꯨꯡꯁꯤꯃꯤꯟꯅꯁꯦ ꯍꯥꯏꯕꯁꯦ ꯑꯩ ꯁꯨꯃꯥꯏꯅ ꯊꯝꯖꯒꯦ꯫ ꯑꯣꯀꯦ꯫